ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯃꯣꯅꯤꯀꯥ ꯋꯥꯍꯦꯡꯕꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯑꯌꯤꯡꯕꯤ ꯃꯤꯡꯁꯦꯜ ꯃꯃꯥꯡꯗ ꯐꯝꯗꯨꯅ ꯀꯦꯔꯤ꯫ ꯃꯥꯅ ꯑꯗꯨꯝꯅ ꯀꯟꯅ ꯀꯦꯔꯤꯉꯩ ꯇꯥꯟꯖꯥꯗꯨꯗ ꯃꯥꯒꯤ ꯃꯧꯄ꯭ꯋꯥ ꯁꯥꯐꯕꯁꯨ ꯊꯣꯡꯒꯥꯜꯗꯒꯤ ꯆꯪꯂꯛꯂꯝꯃꯤ꯫ ꯃꯆꯦꯅ ꯇꯧꯔꯤꯕꯗꯨ ꯎꯕꯗ ꯍꯥꯏꯔꯛꯂꯝꯃꯤ, "ꯑꯦ, ꯀꯩꯅꯣ ꯇꯧꯔꯤꯁꯤꯅ? ꯑꯩꯗꯤ ꯃꯤ ꯆꯥꯔꯨꯕꯤ ꯍꯤꯡꯆꯥꯕꯤ ꯑꯃ ꯃꯥꯡꯒꯣꯜꯗ ꯈꯤꯜꯂꯒ ꯐꯝꯂꯤꯕꯣꯏ ꯅꯤꯡꯉꯨꯔꯦ꯫" "ꯍꯦ ꯑꯉꯥꯡ, ꯀꯩꯅꯣ ꯅꯪꯅ ꯃꯇꯝ ꯈꯨꯗꯤꯡꯃꯛꯇ ꯑꯩꯉꯣꯟꯗ ꯑꯗꯨꯝ ꯌꯦꯡꯁꯤꯟꯗꯨꯅ ꯂꯩꯔꯤꯁꯤꯕꯣ?" "ꯌꯦꯡꯁꯤꯟꯕ ꯅꯠꯇꯦꯗ ꯏꯆꯦ, ꯏꯆꯦꯅꯤꯅ ꯐꯖꯍꯟꯅꯤꯡꯗꯅ ꯁꯨꯝ ꯍꯥꯏꯕꯒꯤ ꯋꯥꯅꯤ꯫ ꯃꯤꯠꯀꯥꯗꯨꯗꯤ ꯀꯩꯅꯕꯨ ꯌꯦꯛꯏꯅꯣ? ꯃꯩꯇꯥꯟꯅ ꯌꯦꯛꯄ ꯍꯦꯛ ꯃꯥꯜꯂꯦꯗꯅ꯫" "ꯍꯥꯃꯣꯛꯅ ꯌꯦꯛꯀꯦꯔꯥ, ꯃꯩꯇꯥꯟꯅ ꯌꯦꯛꯀꯦꯔꯥ, ꯌꯦꯛꯅꯤꯡꯕ ꯑꯃ ꯌꯦꯛꯀꯅꯤ, ꯅꯊꯧ ꯅꯠꯇꯦ꯫" "ꯏꯆꯦ, ꯍꯥꯏꯁꯨ ꯍꯥꯏꯕꯅꯤ, ꯅꯪꯅ ꯅꯣꯡꯉꯥꯟꯕꯗꯒꯤ ꯀꯦꯔꯗꯅ ꯆꯠꯂꯤꯕ ꯃꯌꯥꯝꯁꯤꯕꯨ ꯀꯥꯏꯗꯅꯣ? ꯍꯥ? ꯃꯤꯅ ꯀꯩ ꯀꯩ ꯌꯥꯝ ꯉꯥꯡꯅꯩꯀꯣ, ꯌꯥꯝ ꯇꯥꯅꯤꯡꯗꯦꯀꯣ꯫" "ꯏꯁ, ꯀꯅꯥꯅ ꯀꯔꯤ ꯉꯥꯡꯅꯔꯤꯕ? ꯍꯥ? ꯃꯊꯧ ꯇꯧꯒꯦꯗꯤ ꯍꯥꯏꯗ꯭ꯔꯗꯅ ꯑꯩꯅ ꯃꯤ ꯄꯨꯝꯕꯅꯦ ꯃꯋꯥ ꯑꯝꯇ ꯂꯧꯗꯦ ꯑꯩꯅ, ꯈꯪꯉꯕ? ꯑꯩꯅ ꯍꯥꯏꯁꯤꯅꯤ, ꯑꯩꯒꯤ ꯅꯨꯄꯥꯅ ꯑꯩꯕꯨ ꯁꯟ ꯏꯔꯣꯏ ꯇꯥꯟꯕꯒꯨꯝ ꯇꯥꯟꯕꯗꯣ ꯅꯣꯡꯃꯇ ꯂꯩꯀꯥꯏꯒꯤ ꯃꯤ ꯑꯝꯇꯅ ꯆꯪꯂꯛꯂꯒ ꯈꯥꯝꯈꯤꯗ꯭ꯔꯕꯅꯤ꯫" "ꯑꯗꯨꯅ ꯅꯣꯏ ꯑꯗꯨꯋꯥꯏꯒꯤ ꯋꯥ, ꯑꯩꯅ ꯍꯥꯏꯁꯤꯅ ꯑꯩꯈꯣꯏ ꯁ꯭ꯋꯥꯏꯒꯤ ꯋꯥꯅꯤ ꯀꯩꯅꯣ꯫" "ꯑꯣ, ꯑꯗꯨ ꯑꯣꯏꯔꯁꯨ ꯃꯤꯒꯤ ꯃꯤ ꯆꯞ ꯃꯥꯟꯅꯩ꯫" "ꯃꯥꯟꯅꯅꯤ꯫ ꯏꯆꯦꯗꯤ ꯑꯉꯥꯎꯕꯤ ꯃꯤꯔꯣꯜ ꯊꯨꯡꯗꯕꯤꯅꯤꯅ꯫ ꯑꯗꯨꯅ ꯌꯨꯝ ꯄꯥꯜꯂꯁꯨ ꯅꯨꯄꯥ ꯃꯌꯨꯝꯗ ꯑꯗꯨꯝ ꯆꯟꯅꯗꯕ ꯇꯥꯕ ꯅꯠꯇ꯭ꯔꯣ?" "ꯑꯉꯥꯡ ꯅꯪꯅ ꯑꯁꯨꯛ ꯌꯥꯝ ꯍꯩꯄꯥ ꯁꯥꯏꯁꯤ ꯀꯩꯒꯤꯅꯣ? ꯍꯥ? ꯅꯪ ꯑꯩꯒꯤ ꯃꯍꯨꯠꯇ ꯅꯪꯉꯣꯟꯗ ꯂꯩꯔꯨꯒꯦꯔꯣ? ꯂꯩꯔꯨꯔꯁꯣ꯫" "ꯇꯥꯅꯤꯡꯗꯦꯗ, ꯑꯉꯥꯎꯕꯤꯗꯧꯅ ꯏꯆꯦ꯫ ꯅꯪꯁꯦ ꯃꯤꯔꯣꯜꯂꯤꯉꯩꯗ ꯑꯩꯈꯣꯏ ꯏꯃꯥꯅ ꯆꯥꯍꯩꯗꯕ ꯀꯔꯤꯕꯨ ꯆꯥꯔꯨꯕꯒꯤꯅꯣ ꯈꯪꯗꯦ, ꯅꯪꯅ ꯑꯁꯨꯛ ꯌꯥꯝ ꯅꯀꯣꯛ ꯆꯥꯛꯏꯁꯦ꯫" "ꯅꯪꯗꯤ, ꯍꯥ? ꯅꯇꯨ ꯊꯤꯕꯁꯨ ꯈꯪꯗꯕ ꯅꯪꯅ꯫ ꯑꯩ ꯄꯥꯟꯅꯗꯅ ꯑꯗꯨꯝ ꯂꯩꯔꯦꯅꯦ ꯅꯪ꯫ ꯑꯩ ꯄꯥꯟꯅꯗꯣꯏ ꯃꯍꯨꯠꯇꯅꯦ, ꯅꯇꯨꯗꯣ ꯃꯗꯨ ꯑꯣꯏꯅ ꯊꯤꯔꯨꯆꯣ꯫ ꯏꯕꯨꯡꯉꯣ, ꯆꯠꯂꯣ, ꯅꯇꯨ ꯑꯣꯏꯅ ꯊꯤꯔꯨꯆꯣ꯫" "ꯅꯨꯄꯤꯒ ꯊꯤꯒꯗꯕ ꯀꯤꯔꯦꯗ ꯏꯆꯦ, ꯀꯤꯖꯔꯦꯕ꯫ ꯏꯆꯦꯒꯨꯝꯕꯤ ꯑꯃ ꯐꯪꯒꯗ꯭ꯔꯥ ꯈꯟꯕꯗ ꯑꯗꯨꯅ ꯊꯤꯗ꯭ꯔꯤꯕꯅꯤ꯫" ꯇꯥꯟꯖꯥꯗꯨꯗ ꯃꯃꯥ ꯕꯤꯃꯣꯂꯥꯁꯨ ꯏꯃꯨꯡꯗꯒꯤ ꯆꯔꯥ ꯋꯥꯟꯕ ꯂꯣꯏꯔꯒ ꯃꯈꯨꯠꯇꯨ ꯂꯦꯛ ꯂꯦꯛꯇꯅ ꯊꯣꯔꯛꯂꯝꯃꯤ꯫ "ꯃꯥ ꯀꯩ ꯑꯃꯨꯛ ꯆꯥꯔꯨꯔꯦ?" ꯑꯣ, ꯀꯔꯤ ꯆꯥꯅꯕ ꯂꯩꯗꯅ ꯆꯥꯗꯧꯔꯤꯒꯦ? ꯆꯥꯛ ꯅꯠꯇꯅ꯫ ꯅꯆꯥꯗꯨꯅ ꯁꯥꯃꯨ ꯑꯍꯨꯝꯃꯨꯛ ꯆꯥꯎꯏ, ꯑꯗꯨꯒ ꯆꯥꯕꯗꯤ ꯁꯨꯡꯂꯦꯞ ꯂꯦꯞꯇꯦꯅꯦ ꯃꯥꯁꯨ꯫ ꯏꯃꯥ, ꯅꯪꯒꯤ ꯅꯆꯥꯅꯨꯄꯥ ꯊꯥ ꯁꯨꯗꯅ ꯄꯣꯛꯄꯁꯦ ꯃꯤ ꯄꯥꯟꯅꯕꯗ ꯁꯤꯔꯅꯤ꯫ ꯁꯤꯗ꯭ꯔꯤꯉꯩꯗꯅꯦ ꯏꯃꯥꯅ ꯑꯝꯇ ꯍꯥꯠꯀꯦꯒ ꯍꯥꯠꯇꯣꯛꯄꯤꯈ꯭ꯔꯣ꯫ ꯃꯁꯤꯒꯤ ꯑꯉꯥꯡꯁꯦ ꯃꯄꯥꯒ ꯆꯞ ꯃꯥꯟꯅꯕꯅꯤ꯫ ꯌꯥꯝ ꯐꯕ ꯁꯥꯔꯒ ꯐꯠꯇꯕꯗꯣ, ꯃꯤꯒꯤ ꯈꯣꯡꯊꯥꯡ ꯈꯨꯗꯤꯡ ꯀꯣꯏꯌꯦꯡ ꯌꯦꯡꯁꯤꯟꯕꯗꯣ, ꯑꯗꯨꯅꯤ ꯃꯥꯅ ꯇꯧꯔꯤꯁꯦ꯫ ꯏꯃꯥ, ꯏꯆꯦ, ꯅꯈꯣꯏ ꯑꯅꯤꯒ ꯂꯩꯃꯤꯟꯅꯕꯗ ꯑꯐꯕ ꯅꯨꯄꯥ ꯑꯝꯇ ꯂꯩꯔꯣꯏ꯫ ꯑꯩꯁꯨꯅꯦ, ꯌꯥꯝ ꯐꯅꯤꯡꯈ꯭ꯔꯖꯥꯠꯅꯤ꯫ ꯑꯗꯨꯕꯨ ꯅꯈꯣꯏ ꯑꯅꯤꯒꯤ ꯅꯑꯣꯡꯗꯣ ꯎꯕꯗ ꯌꯥꯗꯦ, ꯐꯕ ꯁꯨꯡꯉꯝ ꯉꯝꯗꯦꯕ꯫ ꯑꯗꯨ ꯑꯣꯏꯔꯒꯅ ꯅꯪꯁꯨ ꯅꯨꯄꯤ ꯊꯤꯔꯣ, ꯑꯗꯨꯒꯅꯦ, ꯃꯃꯥꯡꯒꯤ ꯇꯣꯝꯕꯤꯗꯧꯅ ꯅꯇꯨ ꯃꯌꯨꯝꯗ ꯌꯥꯑꯣꯡ ꯏꯟꯈ꯭ꯔꯣꯗꯅ, ꯑꯗꯨ ꯑꯣꯏꯔꯕꯗꯤ ꯑꯩꯈꯣꯏꯁꯨ ꯋꯥꯏ ꯁꯪꯂꯅꯤ꯫ ꯍꯣꯏ ꯏꯃꯥ, ꯃꯇꯣꯝꯇ ꯄꯣꯛꯄꯤ ꯅꯨꯄꯤ ꯑꯝꯇ ꯊꯤꯈꯤꯒꯦ, ꯑꯗꯨꯒ ꯅꯨꯄꯤ ꯃꯌꯨꯝꯗ ꯂꯩꯖꯧꯔꯒꯦ꯫ ꯂꯩꯔꯨꯔꯣ, ꯂꯩꯔꯨꯔꯣ, ꯅꯨꯄꯤ ꯃꯌꯨꯝꯗꯅꯦ ꯌꯥꯑꯣꯡꯒꯁꯨ ꯏꯅꯤꯡꯉꯤ꯫ ꯁꯛꯇꯥꯁꯤꯒ, ꯁꯛꯇꯥ ꯅꯉꯣꯟꯗꯕꯨ ꯀꯅꯥꯅ ꯌꯥꯕꯤꯗꯣꯏꯅꯣ? ꯊꯤꯔꯤꯕ ꯈꯨꯊꯤꯗꯨꯒ, ꯀꯥꯛꯂꯤꯕ ꯅꯌꯥꯗꯨꯒ꯫ ꯌꯥ ꯀꯥꯛꯏꯁꯤꯗꯤ ꯏꯃꯥ ꯃꯥꯜꯂꯤ ꯅꯠꯇ꯭ꯔꯣ? ꯏꯃꯥ, ꯏꯆꯦꯅ ꯌꯦꯡꯂꯤ ꯃꯤꯡꯁꯦꯜꯁꯤꯗ ꯏꯃꯥ ꯅꯇꯣꯝꯇ ꯑꯝꯇ ꯌꯦꯡꯖꯧꯅꯦ, ꯀꯌꯥꯝ ꯐꯖꯒꯦꯅ꯫ ꯑꯗꯨꯅ ꯑꯩꯁꯨ ꯑꯗꯨꯝ ꯊꯤꯕ ꯇꯥꯕ꯫ ꯍꯩ, ꯅꯪꯅ ꯊꯤꯔꯤꯗꯨꯗꯤꯅꯦ, ꯑꯩ ꯃꯥꯟꯕꯒꯤ ꯅꯠꯇꯦꯅꯦ, ꯅꯄꯥ ꯂꯧꯕ, ꯈꯪꯉꯕ꯭ꯔꯥ? ꯅꯄꯥ ꯃꯥꯟꯕ꯫ ꯑꯩ ꯃꯥꯟꯗꯅ ꯅꯆꯦꯁꯤꯗꯤ ꯐꯖꯔꯤꯁꯤ ꯎꯔꯦꯗꯅ꯫ ꯌꯥꯝ ꯐꯖꯔꯦꯗ, ꯃꯤ ꯆꯥꯔꯨꯕ ꯍꯤꯡꯆꯥꯕꯤ ꯍꯅꯨꯕꯤ ꯍꯦꯛ ꯃꯥꯜꯂꯗꯅ꯫ ꯇꯥꯔꯦꯗꯅ ꯏꯃꯥ, ꯉꯁꯥꯏꯗꯒꯤꯅꯤ ꯃꯥꯅ ꯑꯩꯉꯣꯟꯗ ꯁꯨꯃꯥꯏꯅ ꯑꯗꯨꯝ ꯈꯠꯅꯕ ꯍꯧꯔꯤꯁꯦ꯫ ꯍꯩ, ꯑꯉꯥꯎꯕꯅ ꯉꯥꯡꯕ ꯑꯣꯏꯗꯅꯅꯦ ꯈꯟꯗꯣꯛ, ꯏꯆꯥꯁꯤꯗꯤ꯫ ꯅꯪꯕꯨ ꯆꯠꯅꯤꯗꯨ ꯊꯦꯡꯗ꯭ꯔꯤꯕ꯭ꯔꯣ? ꯆꯠꯂꯗꯕꯅꯤ ꯏꯃꯥ, ꯊꯦꯡꯉꯦ꯫ ꯑꯗꯣ ꯍꯣꯔꯦꯟ ꯍꯜꯂꯛꯄꯗ ꯉꯥ ꯃꯆꯥ ꯑꯝꯇꯗꯤ ꯂꯩꯔꯛꯎꯀꯣ꯫ ꯑꯗꯨꯒꯅꯦ, ꯏꯃꯥ ꯏꯆꯥ ꯍꯥꯎꯅ ꯆꯥꯁꯦꯕ꯫ ꯍꯣꯏ ꯏꯃꯥ꯫ ꯆꯥꯎ, ꯆꯥꯎ꯫ ꯉꯥ ꯆꯥꯕ ꯃꯤ ꯃꯔꯨ ꯄꯜꯂꯒ ꯁꯤꯔꯦ ꯀꯥꯏꯗꯤ ꯀꯂꯛ ꯄꯦꯟꯈ꯭ꯔꯅꯤꯗ꯫ ꯑꯌꯤꯡꯕꯤ ꯊꯣꯛꯈꯤꯔꯝꯃꯤ꯫ ꯃꯥꯅ ꯆꯠꯂꯤꯕꯁꯤ ꯅꯨꯄꯥ ꯎꯅꯕ ꯊꯣꯛꯂꯤꯕꯅꯤ꯫ ꯁꯣꯝꯗ ꯀꯨꯟꯖꯣꯁꯨ ꯍꯥꯟꯅꯅ ꯑꯌꯤꯡꯕꯤꯕꯨ ꯉꯥꯏꯗꯨꯅ ꯂꯩꯔꯝꯃꯤ꯫ ꯑꯌꯤꯡꯕꯤ ꯂꯥꯛꯄ ꯎꯕꯗ ꯀꯨꯟꯖꯣꯒꯤ ꯃꯔꯨꯞ ꯊꯣꯝꯕꯅ ꯍꯥꯏꯔꯛꯂꯝꯃꯤ, "ꯑꯁ, ꯅꯪꯅ ꯑꯩꯕꯨ ꯊꯕꯛ ꯑꯃ ꯆꯠꯁꯦꯅ ꯄꯨꯔꯛꯏꯁꯤꯗꯤ ꯑꯁꯤꯒꯤ ꯃꯧꯁꯤ ꯂꯥꯛꯄ ꯉꯥꯏꯕ ꯑꯣꯏꯔꯦ꯫ ꯂꯣꯏꯔꯦꯍꯦ꯫ ꯃꯥꯅꯤ ꯀꯩꯅꯣ, ꯑꯁꯤꯅꯤ ꯍꯥꯏꯔꯗꯤ ꯅꯪꯅ ꯌꯥꯔꯣꯏꯅ ꯍꯥꯏꯕꯤꯗꯕꯩ ꯋꯥꯅꯤ꯫ ꯄꯥꯈꯪ ꯅꯪꯅ ꯀꯔꯤ ꯋꯥꯈꯜꯗꯅꯣꯕ ꯃꯧꯒ ꯃꯧꯒ ꯊꯠꯇꯅ ꯂꯩꯁꯥꯕꯤꯅ ꯃꯤꯠꯇ ꯆꯪꯗꯧꯒꯩ ꯂꯩꯔꯀꯥꯟꯁꯤꯗ? ꯃꯤꯠꯇ ꯆꯪꯗꯧꯒꯩ ꯂꯩꯕ ꯂꯩꯁꯥꯕꯤꯁꯤꯡꯗꯣ ꯑꯃꯠꯇ ꯄꯥꯝꯗꯕ, ꯃꯧꯁꯤ ꯑꯣꯏꯅ ꯄꯥꯝꯕ, ꯑꯗꯨꯒꯤ ꯃꯧꯁꯤ ꯈꯜꯂꯒ ꯀꯣꯏꯔꯤꯅꯤ꯫ ꯃꯋꯥꯅꯒ ꯐꯨꯕ ꯂꯥꯛꯑꯗꯤ ꯑꯩꯗꯤ ꯅꯪ ꯊꯅꯝꯃ ꯆꯦꯟꯈꯤꯗꯣꯏꯅꯤꯀꯣ꯫ ꯅꯨꯡꯁꯤꯗ, ꯂꯨꯅ ꯇꯤꯟꯅꯕ ꯃꯔꯨꯞ ꯍꯥꯏꯁꯤꯗꯤ ꯑꯗꯨꯝ ꯇꯧꯗꯧꯅꯤ꯫ ꯑꯗꯣ ꯃꯋꯥꯗꯤ ꯂꯥꯛꯑꯔꯣꯏꯗ, ꯃꯄꯥꯝꯗ ꯈꯥꯏꯅꯔꯒ ꯂꯩꯕꯅꯦꯕ꯫ ꯑꯗꯣ ꯅꯪꯕꯨ ꯑꯁꯤ ꯂꯧꯒꯦ ꯈꯜꯂꯤꯔꯣ? ꯂꯧꯗ꯭ꯔꯗꯤ ꯀꯩꯅꯣ? ꯊꯥꯗꯔꯤꯕ ꯁꯦꯜ ꯃꯈꯩꯁꯦ ꯂꯦꯝꯅ ꯃꯥꯡꯍꯜꯂꯗ꯭ꯔꯣ? ꯅꯪꯁꯦ ꯄꯨꯔꯥ ꯑꯄꯪꯕ ꯅꯨꯄꯥꯅꯤꯀꯣ꯫ ꯑꯩꯒꯤ ꯋꯥꯈꯜꯗꯗꯤ ꯅꯪꯁꯦ ꯁꯖꯤꯛ ꯄꯤꯖꯔꯒ ꯁꯪꯒꯣꯜꯗ ꯄꯨꯟꯕꯅ ꯐꯔꯗ꯭ꯔꯥ ꯈꯜꯂꯤ꯫ ꯑꯦ, ꯀꯩꯒꯤꯅꯣ ꯍꯥꯏꯁꯦ? ꯅꯨꯡꯁꯥ ꯃꯔꯛꯇ ꯀꯨꯆꯨꯒꯗꯣ ꯎꯇꯤꯟ ꯍꯦꯛ ꯃꯥꯟꯕ ꯃꯈꯩ ꯊꯕꯛ ꯁꯨꯔꯨꯔꯒ ꯁꯦꯜ ꯇꯥꯜꯂꯦ, ꯍꯦꯛ ꯐꯪꯕꯒ ꯁꯦꯜ ꯃꯈꯩꯅ ꯅꯨꯄꯤꯗ ꯂꯣꯏ ꯊꯥꯗꯗꯅ ꯂꯩꯗꯨꯕꯨ꯫ ꯅꯪ ꯁꯟꯒ ꯃꯥꯟꯅꯗꯦ ꯍꯥꯏ ꯌꯥꯔꯤꯕ? ꯍꯥ? ꯁꯟꯅꯕꯨ ꯈꯔ ꯐꯔꯝꯗꯣꯏ ꯃꯥꯜꯂꯦ꯫ ꯒꯙꯥ ꯑꯣꯏꯅ ꯑꯣꯟꯒꯦ ꯑꯣꯜꯂꯨꯗ꯫ ꯅꯨꯄꯤ ꯐꯪꯗꯕ ꯅꯪꯅ ꯈꯪꯂꯣꯏꯀꯣ꯫ ꯂꯥꯡꯅꯤꯅꯦ ꯑꯩꯅ ꯊꯥꯛꯂꯤꯕꯁꯦ꯫ ꯅꯄꯨꯟꯁꯤꯒꯤ ꯅꯨꯄꯤ ꯑꯝꯇꯪ ꯌꯥꯕꯤꯗꯕ ꯅꯪꯅ ꯀꯔꯤ ꯈꯪꯉꯗꯅ? ꯑꯣ, ꯑꯩꯈꯣꯏꯗꯤꯅꯦ, ꯂꯩꯁꯥꯕꯤꯅ ꯌꯥꯕꯤꯗ꯭ꯔꯒ ꯃꯧ ꯀꯣꯏꯒꯗꯕꯒꯤ ꯁꯔꯨꯛ ꯍꯧꯗꯣꯡ ꯑꯃꯣꯝ ꯑꯃꯒ ꯅꯨꯡꯁꯤꯅꯖꯔꯒꯦ꯫ ꯉꯥꯗ ꯆꯦꯜꯂꯁꯨ ꯀꯥꯟꯅꯗꯦ꯫ ꯅꯪ ꯑꯃ ꯀꯥꯟꯅꯕꯗꯅꯤ ꯅꯪꯅ ꯈꯜꯂꯤꯁꯦ꯫ ꯀꯩꯅꯣ, ꯑꯩ ꯆꯪꯉꯛꯄꯒ ꯎꯗꯕ ꯃꯈꯩ ꯋꯥꯔꯤ ꯑꯗꯨꯛ ꯀꯟꯅ ꯁꯥꯟꯅꯔꯤꯕꯗꯨꯕꯣ? ꯌꯥꯝ ꯂꯨꯕ ꯋꯥꯔꯤꯔꯕ? ꯀꯨꯟꯖꯣ, ꯑꯩ ꯑꯁ꯭ꯋꯥꯏꯗ ꯂꯩꯒꯦꯀꯣ, ꯌꯥꯝꯗꯤ ꯀꯨꯏꯔꯅꯨ꯫ ꯑꯩꯈꯣꯏ ꯏꯇꯥꯎ ꯊꯣꯝꯕꯁꯦ ꯅꯨꯄꯤ ꯑꯝꯇꯅ ꯌꯥꯕꯤꯔꯛꯇ꯭ꯔꯦꯅ ꯑꯩꯉꯣꯟꯗ ꯋꯥꯀꯠꯂꯝꯃꯤ꯫ ꯏꯁ, ꯁꯦꯡꯂꯕ꯭ꯔꯣ? ꯑꯩꯗꯤ ꯅꯪ ꯂꯩꯁꯥꯕꯤ ꯄꯥꯝꯕꯒꯤ ꯍꯥꯏꯅꯕꯤꯌꯣꯅ ꯍꯥꯏꯕ ꯃꯥꯜꯂꯤꯗ꯫ ꯅꯠꯇꯦ, ꯀꯥꯏꯗꯩꯅꯣ? ꯑꯣꯟꯊꯣꯛ ꯑꯣꯟꯊꯣꯛꯄ꯫ ꯑꯩꯒꯤꯗꯤ ꯐꯖꯕꯤ ꯅꯪ ꯂꯩꯔꯤꯁꯤꯗꯤ꯫ ꯁꯤꯗꯕꯨ ꯑꯇꯣꯞꯄ ꯑꯃꯨꯛ ꯄꯥꯝꯅꯕꯒꯤ ꯀꯔꯤ ꯗꯔꯀꯥꯔ ꯂꯩꯔꯤꯒꯦꯅꯦ? ꯑꯗꯨ ꯑꯣꯏꯔꯁꯨ ꯃꯥꯟꯅꯗꯦ꯫ ꯑꯩꯅ ꯃꯧꯅꯤ, ꯃꯈꯣꯏ ꯂꯩꯁꯥꯕꯤꯅꯤꯗꯅ꯫ ꯑꯣꯏꯗꯤ ꯂꯩꯁꯥꯕꯤ ꯃꯌꯥꯝꯗꯣ ꯍꯟꯅ ꯌꯦꯡꯂꯝꯗꯅ ꯃꯧ ꯅꯪꯒꯤ ꯂꯦꯞꯂꯕꯅꯤ, ꯈꯪꯂꯕ꯭ꯔꯣ? ꯍꯩꯈ꯭ꯔ ꯄꯣꯠꯅꯤ꯫ ꯑꯉꯥꯡ ꯅꯪ ꯑꯩꯁꯦ ꯄꯨꯡꯁꯨꯝ ꯍꯦꯛ ꯁꯨꯝꯃꯦꯕ꯫ ꯏꯁ, ꯑꯉꯥꯡ ꯀꯥꯏ꯫ ꯆꯍꯤꯗꯤ ꯑꯩꯅ ꯍꯜꯂꯝꯃꯤ꯫ ꯅꯨꯄꯥ ꯑꯍꯜ ꯑꯃꯗ ꯂꯩꯔꯨꯔꯒ ꯂꯤꯈꯠꯇꯅꯒ ꯇꯧꯏꯅꯦ꯫ ꯑꯗꯣ ꯅꯪ ꯉꯁꯤꯗꯤ ꯑꯩꯉꯣꯟꯗ ꯁꯦꯜ ꯈꯔ ꯄꯤꯔꯝꯒꯗꯕꯅꯤꯀꯣ꯫ ꯐꯅꯦꯛ ꯐꯤ ꯑꯍꯟꯕ ꯈꯔꯁꯨ ꯂꯩꯅꯤꯡꯏ꯫ ꯑꯀꯦ ꯑꯃꯧꯒꯤ ꯄꯣꯠ ꯈꯔꯁꯨ ꯂꯩꯒꯦꯕ꯫ ꯄꯤꯔ ꯂꯣꯏꯔꯦ ꯀꯩꯅꯣ꯫ ꯅꯪꯅ ꯍꯥꯏꯔꯒꯕꯨ ꯑꯩꯅ ꯄꯤꯗꯦ ꯍꯥꯏꯕ? ꯑꯗꯣ ꯅꯪꯁꯨ ꯑꯩ ꯅꯠꯇꯕ ꯑꯇꯣꯞꯄ ꯅꯨꯄꯥ ꯀꯣꯏꯔꯝꯃꯗꯤ ꯌꯥꯔꯣꯏꯍꯦ꯫ ꯃꯧ ꯑꯩꯕꯨ ꯀꯅꯥ ꯅꯨꯄꯥꯅ ꯄꯥꯝꯕꯤꯗꯣꯏꯅꯣ? ꯃꯕꯨꯛ ꯐꯕ, ꯀꯨꯆꯨ ꯃꯨꯕ ꯅꯪꯅ ꯅꯠꯇꯅ꯫ ꯀꯅꯥ ꯈꯪꯅꯤ? ꯍꯧꯖꯤꯛ ꯃꯇꯝꯒꯤ ꯅꯨꯄꯥꯁꯤꯡꯁꯦ ꯅꯨꯄꯤ ꯂꯣꯟꯕ ꯄꯥꯝꯕ ꯌꯥꯝ ꯂꯩꯔꯤ, ꯑꯗꯨꯅꯅꯤ꯫ ꯅꯪꯁꯨ ꯍꯌꯦꯡꯋꯥꯏ ꯅꯨꯄꯤꯒ ꯑꯃꯨꯛ ꯂꯣꯜꯂꯛꯇꯅꯅꯦ ꯑꯩ ꯄꯥꯈꯠꯂꯤꯀꯣ꯫ ꯄꯥꯈꯠꯀꯅꯨ ꯏꯕꯦꯝꯃ, ꯑꯩꯗꯤ ꯅꯪꯒꯤꯗꯃꯛ ꯂꯦꯞꯂꯕꯅꯤ, ꯆꯤꯡꯖꯥꯎꯒꯣ꯫ ꯌꯥꯝ ꯄꯛꯇ꯭ꯔꯦ, ꯌꯥꯔꯦ ꯏꯕꯨꯡꯉꯣ꯫ ꯑꯗꯣ ꯅꯪ ꯅꯃꯥꯟꯅꯕꯁꯦ ꯄꯨꯗꯅ ꯂꯥꯛꯎ ꯌꯥꯗ꯭ꯔꯣ, ꯈꯔ ꯀꯨꯏꯅ ꯂꯩꯅꯕ? ꯑꯁꯤꯔꯣ? ꯑꯗꯨꯝ ꯉꯥꯏꯖꯁꯅꯤꯗ꯫ ꯅꯨꯄꯤ ꯑꯃ ꯀꯣꯏꯗꯅ ꯂꯩꯔꯝꯃꯤ꯫ ꯑꯗꯨꯅ ꯑꯩꯈꯣꯏꯅ ꯎꯅꯕꯁꯦ ꯎꯔꯒ ꯈꯔ ꯆꯥꯛꯆꯖꯅꯨꯅ ꯄꯨꯔꯛꯄꯅꯤꯗ꯫ ꯑꯦ, ꯃꯈꯣꯏ ꯑꯅꯤꯒꯤꯁꯤ ꯑꯩꯒꯤ ꯃꯤꯋꯥꯒ ꯉꯥꯡꯅꯔꯤ ꯃꯥꯜꯂꯦꯅꯦ꯫ ꯑꯩꯉꯣꯟꯗꯒ ꯃꯃꯤꯠꯁꯦ ꯑꯃꯨꯛ ꯑꯃꯨꯛ ꯌꯦꯡꯉꯦꯕ꯫ ꯁꯛꯇꯥꯁꯤꯡꯁꯤꯒ ꯉꯥꯅꯨ ꯑꯅꯤ ꯈꯣꯡꯕꯥꯟꯗ ꯏꯔꯣꯏꯃꯤꯟꯅꯕ ꯍꯦꯛ ꯃꯥꯜꯂꯗꯅ꯫ ꯐꯔꯦꯁꯦ, ꯑꯩꯁꯨ ꯀꯩꯊꯦꯜꯗ ꯆꯪꯉꯨꯈꯤꯒꯦ꯫ ꯅꯪꯒꯤ ꯁꯦꯜ ꯍꯥꯏꯕꯗꯣ ꯄꯤꯔꯝꯃꯨ꯫ ꯑꯗꯨꯒ ꯅꯪꯒꯤ ꯅꯃꯥꯟꯅꯕ ꯉꯥꯁꯤꯛ ꯃꯥꯟꯕꯁꯦ ꯄꯨꯔꯒ ꯆꯠꯈ꯭ꯔꯣ꯫ ꯋꯥꯔꯤ ꯉꯥꯛꯇꯗꯤ ꯁꯥꯟꯅꯈꯤꯁꯤ ꯀꯩꯅꯣ꯫ ꯑꯣ, ꯃꯊꯪ ꯎꯅꯕꯗꯅꯦ ꯅꯥꯇꯣꯝꯇ ꯂꯥꯛꯑꯣ꯫ ꯑꯗꯨꯗ ꯄꯦꯟꯅ ꯁꯥꯔꯁꯤ, ꯌꯥꯏꯗꯅꯀꯣ? ꯍꯣꯏ, ꯍꯣꯏ, ꯑꯗꯣ ꯁꯦꯜ ꯍꯥꯏꯕꯗꯣ ꯁꯤꯗ ꯂꯩꯔꯁꯤ꯫ ꯌꯥꯔꯅꯤ ꯁꯤ ꯂꯩꯔꯗꯤ꯫ ꯅꯨꯃꯤꯠ ꯅꯤꯅꯤ ꯍꯨꯝꯅꯤꯗꯤ ꯆꯠꯂꯅꯦꯕ꯫ ꯑꯦ, ꯑꯩꯅ ꯆꯌꯣꯜ ꯑꯃ ꯊꯕꯛ ꯁꯨꯕꯒꯤ ꯁꯦꯜꯗꯣ ꯅꯪꯅ ꯅꯨꯃꯤꯠ ꯅꯤꯅꯤ ꯍꯨꯝꯅꯤꯗꯪ ꯆꯠꯇꯣꯏꯕ? ꯍꯣꯏ ꯏꯕꯨꯡꯉꯣ, ꯑꯩꯁꯤ ꯅꯨꯄꯤꯅꯦ, ꯃꯧ ꯑꯣꯏꯖꯔꯁꯨ꯫ ꯑꯩꯅ ꯊꯣꯠ ꯊꯣꯠ ꯂꯥꯎꯅ ꯐꯖꯔꯤꯁꯦ ꯁꯦꯜ ꯆꯪꯅ ꯁꯦꯝꯂꯤꯕꯅꯤ꯫ ꯅꯠꯇ꯭ꯔꯗꯤ ꯑꯩꯕꯨ ꯅꯪꯅ ꯄꯥꯝꯈꯤꯗ꯭ꯔꯣ? ꯅꯪꯅ ꯄꯥꯝꯅꯕ ꯑꯩꯅ ꯀꯦꯕꯅꯤ꯫ ꯑꯗꯨꯅ ꯑꯩꯅ ꯀꯦꯅꯕ ꯁꯦꯜꯗꯤ ꯅꯪꯅ ꯄꯨꯊꯣꯛꯆꯕ ꯇꯥꯕ ꯅꯠꯇ꯭ꯔꯣ? ꯆꯨꯝꯃꯤꯅꯦ, ꯑꯩꯒꯤ ꯑꯌꯤꯡꯕꯤꯅ ꯍꯥꯏꯕ ꯈꯨꯗꯤꯡꯁꯦ ꯂꯣꯏꯅ ꯆꯨꯝꯃꯤ꯫ ꯑꯌꯤꯡꯕꯤꯒꯤ ꯌꯨꯝꯗ ꯅꯨꯃꯤꯗꯥꯡ ꯋꯥꯏꯔꯝ ꯑꯗꯨ ꯃꯈꯣꯏ ꯈꯨꯜꯒꯤ ꯁꯦꯟꯗꯣꯏ ꯆꯥꯕ ꯅꯨꯄꯤ ꯁꯤꯈ꯭ꯔꯕ ꯑꯍꯟꯖꯥꯎꯗꯨ ꯂꯥꯛꯂꯝꯃꯤ꯫ ꯃꯍꯥꯛꯁꯨ ꯍꯅꯨꯊꯪ ꯑꯗꯨꯗ ꯁꯛꯍꯦꯟꯕꯤꯕꯨ ꯂꯨꯝꯕ ꯂꯥꯛꯂꯤꯕꯅꯤ꯫ ꯑꯍꯟꯖꯥꯎꯅ, "ꯕꯤꯃꯣꯂꯥ, ꯑꯣ ꯕꯤꯃꯣꯂꯥ, ꯅꯪꯕꯨ ꯏꯪꯈꯣꯜ ꯁꯨꯔꯤꯔꯅꯦ?" "ꯍꯩꯃꯥ, ꯇꯥꯗꯥ, ꯂꯦꯡꯕꯤꯔꯛꯏ꯫ ꯏꯪꯈꯣꯜ ꯁꯨꯕ ꯅꯠꯇꯦꯗ꯫ ꯌꯥꯝ ꯁꯥꯔꯦ, ꯂꯩꯐꯝ ꯈꯪꯗ꯭ꯔꯦꯗꯅ ꯌꯦꯟꯗꯦꯝ ꯃꯈꯣꯡꯁꯤꯗ ꯁꯨꯝ ꯐꯝꯂꯝꯃꯤꯕ꯫" "ꯌꯦꯟꯗꯦꯝ ꯃꯈꯣꯡꯗꯨꯕꯨ ꯍꯪꯆꯤꯠ ꯂꯥꯡꯕ꯭ꯔꯅꯦ?" "ꯈꯪꯗꯦꯗ ꯇꯥꯗ, ꯁꯨꯝ ꯐꯝꯂꯤꯕ ꯍꯥꯏꯕꯗꯨꯅꯤ꯫ ꯑꯗꯣ ꯇꯥꯗꯕꯨ ꯁꯦꯟꯗꯣꯏ ꯂꯧꯕ ꯂꯥꯛꯂꯤꯕ꯭ꯔꯣ? ꯃꯥꯡꯒꯣꯜ ꯁꯣꯝꯗ ꯐꯝꯃꯨꯁꯤ ꯂꯥꯛꯑꯣ ꯇꯥꯗ꯫" "ꯌꯥꯏꯗ, ꯌꯥꯏꯗ꯫ ꯑꯩꯁꯦ ꯁꯦꯟꯗꯣꯏꯁꯨ ꯍꯪꯒꯦ꯫ ꯅꯈꯣꯏ ꯅꯃꯥ ꯅꯆꯥꯁꯤꯡꯁꯨ ꯎꯗꯕ ꯀꯨꯏꯔꯦ ꯍꯥꯏꯗꯅ ꯁꯨꯝ ꯀꯣꯏꯊꯣꯔꯛꯄꯅꯤ꯫" "ꯇꯥꯗ, ꯉꯥꯏꯕꯒꯤ ꯉꯥꯏꯕꯤꯕ ꯊꯥ ꯑꯃ ꯑꯅꯤꯗꯒ ꯉꯥꯏꯕ ꯌꯥꯔꯣꯏꯗ꯭ꯔꯥ? ꯇꯥꯗꯒꯤ ꯁꯦꯜꯗꯣ ꯄꯤꯒꯦꯅ ꯊꯝꯂꯝꯕꯅꯤ, ꯑꯗꯨꯒꯗꯤ ꯏꯆꯥꯅꯨꯄꯤꯅ ꯃꯐꯤ ꯃꯔꯣꯜ ꯂꯣꯏꯅ ꯂꯩꯊꯣꯛꯇꯨꯅ ꯂꯩꯔꯝꯂꯦꯕ꯫" "ꯍꯥ, ꯑꯩꯈꯣꯏ ꯑꯌꯤꯡꯕꯤꯅ?" "ꯍꯣꯏ ꯇꯥꯗ꯫" "ꯑꯗꯣ ꯅꯆꯥꯅꯨꯄꯤꯁꯦ ꯃꯥꯒꯤ ꯅꯨꯄꯥ ꯃꯌꯨꯝꯗꯨꯗ ꯑꯃꯨꯛ ꯍꯟꯅ ꯍꯜꯂꯔꯣꯏꯗꯕ꯭ꯔꯥ? ꯃꯥꯕꯨ ꯁꯤꯗ ꯁꯨꯝ ꯂꯩꯔꯗ꯭ꯔꯣ?" "ꯂꯩꯍꯜꯂꯅꯤ ꯇꯥꯗ꯫ ꯃꯥꯒꯤ ꯅꯨꯄꯥ ꯃꯌꯨꯝꯗꯨꯗꯒꯅꯦ ꯑꯃꯨꯛ ꯍꯟꯅ ꯏꯆꯥꯁꯦ ꯊꯥꯕ ꯌꯥꯕ ꯅꯠꯇꯦ꯫ ꯁꯨꯅꯤꯡꯗꯕ ꯅꯨꯄꯤꯕꯨ ꯆꯥꯅꯤꯡꯕ ꯆꯥ, ꯁꯦꯠꯅꯤꯡꯕ ꯁꯦꯠꯍꯟ ꯊꯝꯕꯁꯨ ꯉꯝꯗꯕ꯫ ꯃꯥꯕꯨ ꯅꯨꯄꯥꯔꯣ? ꯃꯥꯒꯨꯝꯕ ꯅꯨꯄꯥ ꯑꯃꯗ ꯂꯩꯕꯒꯤ ꯃꯍꯨꯠꯇꯅꯦ ꯇꯥꯗ, ꯁꯦꯜ ꯄꯥꯏꯕ, ꯏꯅꯥꯛ ꯀꯩꯔꯥꯛ ꯈꯨꯟꯕ ꯍꯅꯨꯕ ꯑꯃꯗ ꯂꯩꯒꯦꯁꯨ ꯂꯩꯖꯈꯤꯁꯅꯨ꯫" "ꯍꯥ, ꯑꯁꯦꯡꯕꯔꯅꯦ ꯅꯪꯒꯤ ꯋꯥꯇꯥꯗꯨꯕꯨ? ꯅꯨꯡꯉꯥꯏꯕ ꯄꯥꯎꯅꯤꯅꯦ ꯏꯕꯦꯝꯃ ꯕꯤꯃꯣꯂꯥ꯫" "ꯍꯩꯃꯥ, ꯇꯥꯗꯅ ꯍꯦꯛ ꯉꯥꯡꯊꯣꯔꯛꯄꯁꯤꯃ꯫ ꯕꯤꯃꯣꯂꯥ, ꯑꯩꯁꯤ ꯅꯨꯄꯤ ꯁꯤꯈ꯭ꯔꯕ ꯅꯨꯄꯥꯅꯤꯅꯦ꯫ ꯁꯦꯜ ꯍꯥꯏꯔ ꯏꯆꯥ ꯏꯁꯨꯅ ꯀꯥꯏꯗꯅ ꯆꯥꯔꯁꯨ ꯂꯣꯏꯕ ꯅꯥꯏꯔꯔꯣꯏ꯫ ꯑꯗꯨꯅ ꯅꯪꯒꯤ ꯅꯆꯥꯅꯨꯄꯤ ꯃꯁꯛ ꯐꯖꯕꯤꯁꯦ ꯑꯩꯒꯤ ꯅꯥꯛꯇ ꯃꯅꯤꯡ ꯇꯝꯅ ꯂꯩꯖꯔꯁꯨ ꯌꯥꯏ ꯍꯥꯏꯕꯅꯤꯗ꯫ ꯇꯥꯗ, ꯑꯗꯨꯗꯤ ꯑꯩꯈꯣꯏꯒꯤꯗꯤ ꯂꯥꯏꯕꯛ ꯌꯥꯝ ꯐꯕꯒꯤ ꯋꯥꯅꯤꯗ꯫ ꯑꯗꯣ ꯏꯆꯥꯅꯨꯄꯤꯒꯤ ꯋꯥ ꯑꯃꯇ ꯇꯥꯗ꯭ꯔꯗꯤ ꯅꯆꯜꯅ ꯍꯣꯏ ꯍꯦꯛꯇ ꯍꯥꯏꯕꯁꯨ ꯉꯝꯗꯕ꯫ ꯍꯩ, ꯀꯥꯟꯅꯗꯦ꯫ ꯇꯣꯜꯂꯤꯕ ꯁꯦꯜ ꯄꯨꯝꯕ ꯀꯣꯛꯄꯤꯒꯦꯀꯣ꯫ ꯅꯆꯥꯅꯨꯄꯤ ꯊꯦꯝꯃꯨ꯫ ꯅꯆꯥꯅꯨꯄꯤꯅ ꯅꯨꯡꯉꯥꯏꯅ ꯂꯩꯕ ꯍꯥꯏꯔꯤꯕꯁꯤ ꯅꯆꯥꯅꯨꯄꯥꯒ ꯅꯈꯣꯏ ꯑꯅꯤꯒꯤꯁꯨ ꯌꯥꯎꯔꯤꯕꯅꯤꯅꯦ꯫ ꯑꯗꯨꯕꯨꯗꯤ ꯌꯥꯝ ꯆꯨꯝꯕ ꯋꯥꯐꯝꯅꯤꯗ꯫ ꯑꯗꯣ ꯇꯥꯗ, ꯏꯆꯥꯅꯨꯄꯥ ꯍꯤꯡꯆꯥꯕ ꯃꯥꯟꯕ ꯑꯃ ꯂꯩꯔꯤꯕꯗꯨꯅ ꯀꯝꯗꯧꯕ? ꯑꯗꯨꯒꯤ ꯋꯥꯕꯨ ꯃꯥꯁꯨ ꯃꯥꯒꯤ ꯊꯣꯛꯄ, ꯑꯩꯅ ꯃꯥꯒꯤ ꯄꯤꯐꯝ ꯊꯣꯛꯄ ꯈꯔ ꯄꯤꯈ꯭ꯔꯒ ꯂꯣꯏꯔꯦꯗꯅ꯫ ꯀꯔꯤꯕꯨ ꯍꯥꯏꯔꯨꯅꯤꯒꯦ ꯃꯥꯅ? ꯇꯥꯗꯗꯤ ꯑꯍꯜ ꯑꯣꯏꯔꯦꯗꯣ, ꯈꯔ ꯂꯩꯔꯒ ꯁꯤꯈ꯭ꯔꯅꯤ꯫ ꯀꯔꯤꯒꯨꯝꯕ ꯇꯥꯗꯅ ꯁꯤꯈ꯭ꯔꯕ ꯃꯇꯨꯡꯗꯒꯤ ꯇꯥꯗꯒꯤ ꯅꯆꯥꯅꯨꯄꯥꯗꯨꯅ ꯏꯆꯥꯅꯨꯄꯤꯒꯁꯦ ꯑꯃꯨꯛ ꯍꯥꯠꯇꯣꯛꯄꯤꯈ꯭ꯔꯕꯗꯤ ꯑꯩꯈꯣꯏꯗꯅꯤꯗꯣ ꯃꯥꯡꯖꯍꯧꯒꯗꯕ꯫ ꯇꯥꯗ, ꯑꯩꯅ ꯍꯥꯏꯁꯦ ꯑꯣꯏꯕ ꯌꯥꯕ ꯋꯥꯗꯨꯅꯤꯀꯣ꯫ ꯁꯤꯔꯣꯏꯗ, ꯁꯤꯔꯣꯏꯗ꯫ ꯆꯥꯅꯤꯡꯕꯗ ꯆꯥ, ꯏꯄꯥꯡꯒꯜ ꯑꯁꯦ ꯇꯤꯛ ꯇꯤꯛ ꯂꯥꯎꯅ ꯀꯟꯗꯨꯅ ꯂꯩꯔꯤꯕ ꯑꯩꯅꯕꯨ ꯀꯌꯥꯝ ꯊꯨꯅ ꯁꯤꯗꯣꯏꯅꯣ? ꯀꯩꯁꯨ ꯇꯧꯔꯣꯏꯅꯦ꯫ ꯑꯩꯅ ꯍꯥꯏꯕ ꯏꯜꯂꯕꯗꯤ ꯅꯈꯣꯏ ꯅꯃꯥ ꯅꯆꯥꯁꯦ ꯁꯅꯥꯅ ꯄꯨꯡꯉꯥꯡ ꯍꯦꯛ ꯉꯥꯡꯍꯟꯒꯗꯧꯔꯤꯕꯅꯤ꯫ ꯑꯁꯦꯡꯕꯔꯥ ꯍꯥꯏꯔꯤꯁꯤꯕꯨ ꯇꯥꯗ? ꯑꯁꯦꯡꯕꯅꯤꯅꯦ꯫ ꯑꯩꯒꯤ ꯂꯩꯔꯤꯕ ꯁꯦꯜ ꯃꯌꯥꯝꯗꯨꯅ ꯅꯃꯥ ꯅꯆꯥꯒꯤ ꯑꯄꯥꯝꯕꯗ ꯁꯥꯍꯟꯒꯗꯧꯔꯤꯕꯅꯤꯅꯦ꯫ ꯑꯗꯨꯗꯤꯅꯦ ꯇꯥꯗ, ꯑꯩ ꯍꯌꯦꯡꯃꯛ ꯌꯥꯍꯟꯅꯕ ꯁꯤꯜꯂꯒꯦꯀꯣ꯫ ꯑꯩꯒꯤꯗꯤ ꯊꯨꯔꯤꯈꯩ ꯌꯥꯔꯦ꯫ ꯑꯗꯣ ꯑꯩꯁꯦ ꯍꯥꯏꯅꯈꯤꯕ ꯋꯥꯗꯤ ꯉꯥꯛꯄ ꯃꯤꯅꯤ ꯍꯥꯏꯕꯁꯤꯃꯗꯤ ꯅꯪ ꯈꯪꯂꯕ ꯅꯠꯇ꯭ꯔꯣ? ꯇꯥꯗ, ꯍꯥꯏꯅꯔꯤꯉꯩꯗ ꯏꯆꯥꯅꯨꯄꯤꯗꯤ ꯍꯟꯕꯨ ꯍꯜꯂꯛꯑꯦ ꯇꯨ꯫ ꯐꯖꯩꯕꯣ ꯅꯪꯒꯤ ꯅꯆꯥꯅꯨꯄꯤꯁꯦ, ꯏꯪ ꯏꯪ ꯊꯣꯠ ꯊꯣꯠ ꯍꯦꯛ ꯂꯥꯎꯔꯗꯅ꯫ ꯐꯖꯈ꯭ꯔꯦ, ꯐꯖꯈ꯭ꯔꯦ꯫ ꯕꯦꯝꯃ, ꯏꯃꯥꯒꯤ ꯑꯌꯦꯡꯕꯤ, ꯁꯤꯗ ꯐꯝꯃꯨ ꯂꯥꯛꯑꯣ, ꯅꯪ ꯃꯥꯃ ꯂꯥꯛꯏꯁꯦ꯫ ꯃꯥꯃ, ꯁꯦꯟꯗꯣꯏ ꯂꯧꯕ ꯂꯥꯛꯑꯝꯃꯤꯔꯣ? ꯅꯠꯇꯦꯗ, ꯅꯃꯥꯗ ꯋꯥ ꯑꯃ ꯍꯥꯏꯒꯦ ꯍꯥꯏꯗꯅ ꯁꯨꯝ ꯂꯥꯛꯂꯤꯕꯅꯤ꯫ ꯑꯗꯣ ꯅꯪꯕꯨ ꯀꯥꯏꯗ ꯆꯠꯂꯨꯔꯤꯕꯅꯣꯅꯦ? ꯊꯕꯛ ꯑꯃ ꯆꯠꯂꯨꯕꯅꯤ꯫ ꯑꯗꯨꯗꯤ ꯃꯥꯃ, ꯐꯝꯕꯤꯍꯧꯀꯣ, ꯑꯩ ꯐꯤꯔꯣꯜꯒ ꯑꯝꯇ ꯍꯣꯡꯖꯔꯨꯈꯤꯒꯦ ꯀꯣ꯫ ꯀꯔꯤ ꯃꯤꯠꯌꯦꯡ ꯅꯥꯌꯣꯡꯅꯣ ꯁꯤꯕꯣ? ꯍꯅꯨꯕ ꯃꯥꯅ ꯃꯃꯤꯠꯁꯤꯗ ꯌꯦꯟꯗꯤ ꯃꯀꯥ ꯍꯦꯛ ꯅꯝꯁꯤꯟꯕ꯫ ꯑꯗꯨꯒ ꯈꯪꯒꯗꯧꯅꯤ꯫ ꯑꯗꯣ ꯑꯁꯤꯒꯤ ꯍꯅꯨꯕꯁꯦ ꯁꯦꯜꯗꯤ ꯄꯥꯏꯕꯅꯤꯍꯦ꯫ ꯈꯔ ꯆꯥꯊꯣꯛꯄꯗꯤ ꯌꯥꯕꯖꯥꯠꯅꯤ꯫ ꯁꯣꯝꯗ ꯑꯌꯤꯡꯕꯤꯅ ꯃꯌꯨꯝ ꯍꯥꯟꯅ ꯄꯥꯜꯂꯝꯕ ꯃꯥꯏꯃꯨꯒꯤ ꯌꯨꯝꯗꯅꯤ꯫ ꯃꯥꯏꯃꯨꯒꯤ ꯃꯃꯥ ꯑꯁꯪꯕꯤꯅ ꯃꯆꯥꯗ ꯍꯥꯏꯔꯛꯂꯝꯃꯤ꯫ ꯃꯥꯏꯃꯨ, ꯅꯈꯣꯏꯒꯤ ꯍꯦꯛ ꯈꯟꯕꯗ ꯏꯃꯥꯗꯤ ꯋꯥꯔꯦꯗ꯫ ꯈꯔ ꯁꯥꯎꯅꯔꯕꯗꯤ ꯌꯥꯔꯦ, ꯏꯃꯨꯡꯗꯣ ꯂꯧꯁꯤꯜꯂꯨꯅꯕ ꯇꯧꯔꯁꯤꯅꯦ꯫ ꯑꯄꯤꯛꯄ ꯏꯁꯨꯁꯤꯒ ꯃꯃꯥ ꯃꯆꯥ ꯀꯥꯏꯅꯍꯟꯕꯗꯣ ꯐꯠꯇꯦꯀꯣ꯫ ꯏꯃꯥ, ꯌꯥꯔꯦ꯫ ꯃꯆꯥ ꯅꯨꯡꯁꯤꯕ ꯈꯪꯗꯕ ꯅꯨꯄꯤꯗꯣ ꯀꯩꯗꯧꯕꯩ ꯀꯧꯗꯣꯏꯅꯣ? ꯃꯥꯕꯨ ꯑꯩꯈꯣꯏꯅ ꯇꯥꯟꯈꯤꯕ꯭ꯔꯕ? ꯃꯃꯥꯒꯤ ꯃꯕꯨꯛ ꯊꯛꯂꯤꯕ ꯃꯆꯥꯁꯤꯅ ꯂꯩꯍꯧꯕꯁꯦ ꯅꯣꯡꯃꯇꯁꯨ ꯃꯆꯥ ꯅꯨꯡꯁꯤꯕꯒꯤ ꯌꯨꯝꯗ ꯂꯥꯛꯈꯤꯕ꯭ꯔꯕ? ꯏꯕꯨꯡꯉꯣ, ꯃꯥꯁꯨ ꯁꯥꯎꯕꯗꯒꯤ ꯇꯧꯔꯤꯕ ꯑꯣꯏꯔꯝꯅꯤꯅꯦ꯫ ꯑꯁꯨꯝꯅ ꯁꯨꯝ ꯅꯤꯡꯗꯣꯟ ꯄꯣꯝꯗꯅ ꯂꯩꯔꯕꯗꯤ ꯀꯅꯥꯅꯁꯨ ꯄꯨꯟꯅ ꯂꯩꯃꯤꯟꯅꯕ ꯌꯥꯔꯣꯏꯀꯣ꯫ ꯑꯩꯗꯤ ꯃꯥ ꯂꯩꯇꯕꯅ ꯍꯦꯟꯅ ꯋꯥꯏ ꯁꯪꯉꯤ꯫ ꯑꯍꯦꯟꯕ ꯅꯨꯡꯉꯥꯏꯕꯗ ꯄꯥꯝꯕ ꯃꯥꯒꯤ ꯁꯔꯤꯗ ꯑꯩ ꯈꯥꯡꯕ ꯉꯝꯗꯦ, ꯏꯃꯥ꯫ ꯃꯥ ꯃꯄꯥꯝꯗ ꯃꯥꯒꯤ ꯑꯄꯥꯝꯕ ꯇꯧꯔꯒ ꯂꯩꯖꯈ꯭ꯔꯁꯅꯨ꯫ ꯃꯗꯨꯁꯨ ꯍꯦꯛꯇ ꯌꯥꯕ ꯅꯠꯇꯦꯅꯦ꯫ ꯃꯤꯒꯤ ꯃꯆꯥꯗꯨꯕꯨ ꯅꯪ ꯄꯥꯝꯃꯤ ꯅꯨꯡꯁꯤ ꯍꯥꯏꯗꯅ ꯂꯧꯔꯤꯕ ꯅꯠꯇ꯭ꯔꯣ? ꯑꯗꯨꯒ ꯍꯧꯖꯤꯛꯇꯗ ꯄꯥꯝꯃꯛꯇ꯭ꯔꯦ ꯁꯤꯕꯨ ꯇꯥꯕ ꯌꯥꯗꯦꯀꯣ꯫ ꯏꯃꯥ, ꯑꯩꯅ ꯃꯥꯕꯨ ꯄꯥꯝꯃꯛꯇ꯭ꯔꯦ ꯍꯥꯏꯕ ꯅꯠꯇꯦꯅꯦ꯫ ꯃꯥꯅ ꯑꯩ ꯑꯃꯗꯤ ꯏꯆꯥꯕꯨ ꯂꯥꯞꯅꯅꯤꯡꯉꯤ, ꯎꯅꯅꯤꯡꯗ꯭ꯔꯦ ꯍꯥꯏꯗꯅ ꯍꯨꯟꯗꯣꯛꯂꯝꯂꯒ ꯆꯠꯈꯤꯕꯅꯤꯅꯦ꯫ ꯊꯥ 6-7ꯁꯤꯗ ꯏꯆꯥꯁꯦ ꯅꯣꯡꯃꯇ ꯃꯥꯅ ꯃꯃꯥ ꯑꯃ ꯑꯣꯏꯕꯒꯤ ꯍꯟꯅ ꯌꯦꯡꯂꯛꯈ꯭ꯔꯕ? ꯈꯪꯗ꯭ꯔꯦ, ꯅꯈꯣꯏ ꯑꯅꯤꯒꯤ ꯃꯔꯩꯁꯦ ꯂꯣꯏꯕ ꯅꯥꯏꯔꯔꯣꯏ꯫ ꯑꯉꯥꯡꯁꯤꯅ ꯀꯝꯗꯧꯕ? ꯄꯨꯟꯁꯤ ꯆꯨꯞꯄ ꯃꯃꯥ ꯌꯥꯎꯗꯅ ꯑꯗꯨꯝ ꯌꯣꯛꯄ ꯌꯥꯒꯗꯧꯔꯤꯕ꯭ꯔꯣ? ꯑꯩ ꯃꯄꯥꯅꯤ, ꯑꯩꯅ ꯉꯝꯅꯕ ꯌꯣꯛꯀꯅꯤ꯫ ꯏꯆꯥꯒꯤꯗꯤ ꯑꯩ ꯂꯩꯔꯤ꯫ ꯀꯌꯥꯝ ꯀꯨꯏꯅ ꯅꯨꯄꯥ ꯅꯪꯅ ꯅꯨꯄꯤꯒꯤ ꯃꯍꯨꯠ ꯁꯤꯟꯕ ꯌꯥꯗꯧꯔꯤꯅꯣ? ꯑꯉꯥꯡꯁꯤꯅ ꯃꯔꯣꯜ ꯊꯣꯛꯄꯒ ꯋꯥ ꯑꯃ ꯍꯦꯛ ꯉꯥꯡꯕ ꯍꯩꯔꯛꯄꯒ ꯏꯃꯥ, ꯏꯃꯥ ꯀꯧꯕꯗ ꯅꯪ ꯀꯔꯤ ꯈꯨꯝꯗꯧꯔꯤ? ꯑꯁ, ꯏꯃꯥ, ꯑꯩꯁꯤ ꯑꯣꯟꯊꯣꯛꯅ ꯀꯣꯛ ꯁꯥꯍꯟꯗꯧꯔꯤꯗ ꯅꯪꯅ꯫ ꯅꯪꯅ ꯁꯥꯔꯤꯕꯗꯨꯗꯒꯤ ꯑꯩꯅ ꯁꯔꯨꯛ 100 ꯍꯦꯟꯅ ꯁꯥꯔꯤꯕꯅꯤ꯫ ꯑꯉꯥꯡꯁꯤꯒꯤꯕꯨ ꯈꯟꯒꯗ꯭ꯔꯥ, ꯂꯩꯀꯥꯏꯒꯤ ꯃꯤꯅꯣꯛ ꯃꯩꯁꯥ ꯃꯌꯥꯝ ꯃꯔꯛꯁꯤꯗ ꯑꯩꯅꯦ ꯋꯥꯒ ꯑꯝꯇ ꯉꯥꯡꯅꯤꯡꯗꯦꯗ ꯑꯩ꯫ ꯏꯃꯥ, ꯂꯩꯀꯥꯏꯅ ꯑꯩꯈꯣꯏꯒꯤ ꯄꯨꯛ ꯊꯥꯛꯄꯤꯕ ꯅꯠꯇꯦ, ꯃꯋꯥ ꯂꯧꯗꯦ꯫ ꯏꯕꯨꯡꯉꯣ, ꯅꯪ ꯑꯉꯥꯡꯗꯨꯒꯤ ꯈꯜꯂꯨꯗ꯫ ꯅꯆꯥꯒꯤ ꯃꯃꯥ ꯂꯩꯅ ꯂꯩꯅ ꯃꯃꯥ ꯂꯩꯇꯕ ꯃꯆꯥ ꯄꯣꯛꯇꯕꯤꯅ ꯌꯣꯛꯄ ꯃꯆꯥ ꯑꯣꯏꯍꯟꯕꯗꯣ ꯏꯃꯥꯗꯤ ꯄꯥꯝꯗꯦꯀꯣ꯫ ꯏꯃꯥ, ꯀꯩꯒꯤ ꯄꯣꯛꯇꯕꯤꯅ ꯌꯣꯛꯄ? ꯄꯣꯛꯇꯕꯤꯅ ꯌꯣꯛꯄ ꯃꯆꯥ ꯀꯩꯒꯤ ꯑꯣꯏꯍꯟꯗꯣꯏꯅꯣ? ꯑꯩꯅ ꯉꯝꯅꯕ ꯌꯣꯛꯀꯅꯤ꯫ ꯅꯨꯄꯤꯒ ꯂꯣꯏꯅ ꯈꯤꯔꯦ ꯑꯩ꯫ ꯑꯃꯨꯛ ꯍꯟꯅ ꯅꯨꯄꯤ ꯑꯝꯇꯒ ꯂꯩꯃꯤꯟꯅꯕ ꯄꯥꯝꯗ꯭ꯔꯦ꯫ ꯉꯥꯡꯅꯕ ꯌꯥꯗꯕ ꯃꯌꯥꯝꯁꯦ ꯄꯦꯜꯂꯦꯗ ꯑꯩꯗꯤ꯫ ꯑꯉꯥꯡꯗꯣ ꯇꯨꯝꯕ ꯍꯧꯒꯠꯂꯅꯤ꯫ ꯃꯅꯤꯡꯒꯤ ꯂꯇꯥꯍꯣꯏꯒꯤ ꯁꯪꯒꯣꯝꯗꯣ ꯁꯨꯝꯂꯕ꯭ꯔꯥ ꯌꯦꯡꯂꯨ꯫ ꯀꯞꯄꯗ ꯑꯃꯨꯛꯇꯣꯏꯕ ꯂꯣꯏꯔꯅꯤ꯫ ꯉꯁꯤꯁꯨ ꯑꯍꯟ ꯖꯥꯎꯗꯨ ꯁꯅꯥꯒꯤ ꯂꯤꯛ ꯑꯆꯧꯕ ꯑꯃ ꯄꯨꯗꯨꯅ ꯂꯥꯛꯂꯝꯃꯤ꯫ ꯃꯥꯅ ꯂꯥꯛꯄꯗ ꯑꯌꯤꯡꯕꯤꯁꯨ ꯂꯩꯔꯝꯗꯦ꯫ ꯕꯤꯃꯣꯂꯥ ꯈꯛ ꯐꯝꯗꯨꯅ ꯂꯩꯔꯝꯃꯤ꯫ ꯕꯤꯃꯣꯂꯥ, ꯅꯪꯁꯨ ꯊꯕꯛꯇꯤ ꯍꯥꯏꯐꯦꯠ ꯁꯨꯒꯗꯕ ꯖꯥꯠꯅꯤꯅꯦ, ꯍꯥ? ꯑꯩꯅ ꯍꯦꯛ ꯂꯥꯛꯄ ꯈꯨꯗꯤꯡꯒꯤ ꯐꯝꯗꯨꯅꯗ ꯂꯩꯔꯝꯃꯦꯕ꯫ "ꯑꯣ ꯇꯥꯗ, ꯑꯩꯈꯣꯏꯗꯤ ꯍꯧꯖꯤꯛ ꯑꯍꯜ ꯑꯣꯏꯔꯦ, ꯊꯕꯛ ꯁꯨꯕ ꯃꯇꯝ ꯅꯠꯇ꯭ꯔꯦ꯫ ꯏꯆꯥꯒꯤ ꯃꯄꯥꯜ ꯆꯥꯗꯨꯅ ꯅꯨꯡꯉꯥꯏꯅ ꯍꯤꯡꯕ ꯃꯇꯝ ꯌꯧꯔꯦ꯫" "ꯆꯨꯝꯃꯤꯅꯦ ꯑꯗꯨꯁꯨ꯫ ꯑꯩꯅ ꯉꯁꯤ ꯂꯥꯛꯂꯤꯕꯁꯤꯁꯨ ꯅꯪꯅ ꯅꯍꯥꯟ ꯍꯥꯏꯕꯗꯣ ꯑꯗꯨ ꯄꯤꯒꯦ ꯍꯥꯏꯗꯅ ꯂꯥꯛꯂꯤꯕꯅꯤꯅꯦ꯫" "ꯍꯥ, ꯇꯥꯗ, ꯁꯅꯥꯒꯤ ꯂꯤꯛꯇꯨꯔꯣ?" "ꯍꯣꯏꯅꯦ, ꯃꯥꯅꯤꯅꯦ꯫" "ꯑꯁ, ꯅꯨꯡꯉꯥꯏꯖꯔꯦꯗ꯫ ꯀꯗꯥꯏꯅꯣ, ꯐꯖꯔꯦ ꯁꯤꯗꯤ꯫ ꯁꯟꯗꯤ ꯐꯅ ꯌꯥꯝꯂꯝꯂꯅꯤꯕꯣ, ꯐꯅ ꯐꯖꯅ ꯆꯥꯎꯔꯦꯕ꯫" "ꯅꯈꯣꯏꯒꯤꯕꯨ ꯑꯩꯅ ꯇꯥꯖꯣꯞ ꯇꯥꯖꯣꯞ ꯇꯧꯔꯛꯀꯗ꯭ꯔꯅꯦ? ꯑꯩꯅ ꯈꯪꯅ ꯑꯗꯨꯝ ꯇꯧꯔꯛꯀꯗꯕꯅꯤꯅꯦ꯫" "ꯑꯗꯣ ꯇꯥꯗ, ꯏꯆꯥꯅꯨꯄꯤꯁꯨ ꯈꯔ ꯈꯔ ꯌꯥꯕ ꯍꯧꯔꯛꯑꯕꯅꯤꯀꯣ꯫ ꯇꯥꯗꯒꯤ ꯋꯥꯔꯤ ꯄꯟꯕꯗ ꯅꯣꯛꯐꯦꯠ ꯅꯣꯛꯐꯦꯠ ꯇꯥꯔꯕꯅꯦꯕ꯫" "ꯑꯗꯨꯕꯨꯗꯤ ꯁꯦꯜ ꯄꯥꯏꯈ꯭ꯔꯕ ꯑꯩꯒꯤ ꯅꯥꯛꯇ ꯃꯍꯥꯔꯥꯅꯤꯒꯨꯝ ꯃꯈꯨꯠ ꯇꯥꯝꯗꯨꯅ ꯆꯥꯖꯧ, ꯁꯅꯥ ꯂꯨꯄꯥ ꯃꯔꯛꯇ ꯌꯧꯑꯣꯟꯗꯨꯅ ꯍꯤꯡꯖꯧ ꯍꯥꯏꯕꯗꯕꯨ ꯀꯅꯥꯒꯤ ꯅꯨꯄꯤꯅ ꯌꯥꯅꯤꯡꯂꯣꯏꯗꯣꯏꯅꯣꯅꯦ?" "ꯑꯗꯨꯗꯅꯦ ꯇꯥꯗ, ꯆꯍꯤ ꯈꯤꯇꯪ ꯆꯥꯟꯅꯗꯕꯗꯨꯗ꯫" "ꯆꯍꯤꯒꯤ ꯋꯥꯕꯨ ꯍꯧꯖꯤꯛꯀꯤ ꯃꯇꯝꯗ ꯈꯦꯠꯅꯅꯤꯡꯕ ꯈꯨꯗꯤꯡꯃꯛ ꯈꯦꯠꯅꯔꯁꯨ ꯁꯦꯜꯅ ꯌꯥꯗꯕ ꯂꯩꯇ꯭ꯔꯕꯅꯤꯀꯣ꯫" "ꯆꯨꯝꯃꯤ, ꯆꯨꯝꯃꯤ, ꯇꯥꯗꯅ ꯍꯥꯏꯕ ꯈꯨꯗꯤꯡꯃꯛ꯫ ꯑꯗꯣ ꯇꯥꯗ, ꯍꯌꯦꯡ ꯏꯆꯥꯁꯤ ꯂꯧꯕꯤꯔꯒ ꯇꯥꯗꯒꯤ ꯌꯨꯝꯗꯗꯤ ꯊꯝꯕꯤꯅꯨꯀꯣ꯫ ꯏꯪꯈꯣꯜ ꯑꯃ ꯂꯧꯔꯒ ꯌꯨꯝ ꯃꯆꯥ ꯄꯤꯛꯇꯛꯄ ꯑꯃ ꯁꯥꯔꯒ ꯏꯆꯥꯕꯨ ꯇꯣꯉꯥꯟꯅ ꯊꯝꯕꯤ꯫ ꯅꯠꯇ꯭ꯔꯗꯤ ꯇꯥꯗꯒꯤ ꯅꯆꯥꯅꯨꯄꯥꯗꯣ ꯏꯆꯥꯅꯨꯄꯤꯅ ꯀꯤ ꯍꯥꯏꯌꯦꯕ꯫" "ꯑꯁ, ꯑꯗꯨꯒꯤ ꯋꯥꯕꯨ ꯑꯩꯅ ꯂꯣꯏꯅ ꯌꯥꯅꯕ ꯁꯤꯜꯂꯒ ꯂꯣꯏꯔꯦꯗꯅ꯫ ꯃꯥꯅꯕꯨ ꯄꯥꯝꯂꯕꯗꯤ ꯌꯨꯝ ꯐꯖꯈ꯭ꯔꯕ ꯑꯃ ꯇꯣꯉꯥꯟꯅ ꯍꯦꯛꯇ ꯁꯥꯅꯤꯅꯦ꯫ ꯃꯥꯒꯤ ꯑꯄꯥꯝꯕ ꯈꯨꯗꯤꯡ ꯑꯩꯅ ꯂꯣꯏꯅ ꯄꯤꯅꯤ ꯀꯩꯅꯣ꯫" "ꯁꯤꯗꯕꯨ ꯑꯩꯒꯤ ꯏꯆꯥꯅꯨꯄꯤꯁꯦ ꯇꯥꯗꯗ ꯊꯥꯖꯗꯅ ꯀꯅꯥꯗ ꯑꯃꯨꯛ ꯊꯥꯖꯔꯛꯈꯤꯗꯣꯏꯅꯣꯕ? ꯇꯥꯗ, ꯅꯪꯁꯤ ꯅꯕꯨꯛꯇꯤ ꯌꯥꯝ ꯐꯔꯝꯃꯤꯀꯣ꯫" "ꯃꯤꯅꯅꯕꯨ ꯑꯩꯁꯦ ꯋꯥꯖꯥꯎ ꯉꯥꯡꯉꯤ, ꯁꯛ ꯇꯥꯛꯈꯠꯂꯤ ꯀꯥꯏꯅ ꯈꯪꯗꯕꯒꯤ ꯄꯪꯍꯥꯏ ꯍꯥꯏꯕꯗꯨꯕꯨ, ꯕꯤꯃꯣꯂꯥ, ꯑꯩꯅ ꯅꯨꯡꯁꯤꯕ ꯃꯤꯗꯗꯤ ꯎꯈꯥꯛ ꯐꯕꯅꯤꯗ, ꯂꯣꯏꯅꯔꯒ ꯈꯪꯂꯛꯀꯅꯤ꯫" "ꯈꯪꯉꯤꯗ, ꯈꯪꯉꯤꯗ꯫ ꯑꯗꯣ ꯇꯥꯗ, ꯂꯤꯛꯁꯤ ꯑꯅꯤ ꯁꯨꯔꯤꯁꯤ ꯏꯆꯥꯅꯨꯄꯤ ꯑꯩꯈꯣꯏꯅꯤꯒꯤ ꯑꯃꯃꯝ ꯅꯠꯇ꯭ꯔꯣ?" "ꯃꯥꯅꯤ ꯀꯩ, ꯅꯈꯣꯏ ꯑꯅꯤꯒꯤꯅꯤ꯫ ꯑꯗꯣ ꯅꯆꯥꯅꯨꯄꯥꯁꯤ ꯍꯜꯂꯛꯏ ꯍꯩ, ꯑꯩ ꯆꯠꯂꯦ꯫" ꯑꯍꯟꯖꯥꯎꯗꯨ ꯕꯤꯃꯣꯂꯥꯒꯤ ꯃꯆꯥꯅꯨꯄꯥ ꯁꯥꯐꯕ ꯍꯜꯂꯛꯄ ꯎꯕꯗ ꯆꯠꯈꯤꯔꯝꯃꯤ꯫ ꯁꯥꯐꯕ ꯃꯃꯥꯒꯤ ꯃꯅꯥꯛꯇ ꯆꯪꯁꯤꯜꯂꯛꯏ꯫ "ꯁꯥꯐꯕ, ꯀꯩꯗꯧꯔꯦ ꯉꯁꯤꯗꯤ ꯉꯟꯇꯥꯅ ꯍꯜꯂꯛꯑꯗꯤ? ꯅꯪꯕꯨ ꯅꯍꯥꯟ ꯃꯈꯩꯗꯤ ꯌꯥꯝꯅ ꯊꯦꯡꯕꯗꯥꯏꯅꯦ?" "ꯏꯃꯥ, ꯀꯩꯒꯤꯅꯣ ꯃꯁꯤꯒꯤ ꯍꯅꯨꯕꯁꯤꯅ ꯑꯩꯈꯣꯏꯗ ꯍꯟꯗꯛ ꯏꯇꯠ ꯇꯠꯇꯅ ꯂꯥꯛꯄ ꯎꯔꯤꯁꯤꯅ? ꯀꯩ ꯂꯩꯒꯦ?" "ꯀꯔꯤꯕꯨ ꯑꯣꯏꯔꯨꯅꯦꯒꯦ, ꯁꯦꯜ ꯊꯧꯕ ꯂꯥꯛꯂꯤꯕꯅꯤ꯫" "ꯀꯨꯏꯔꯗꯥꯏꯅꯦ ꯏꯃꯥꯅ ꯑꯩꯉꯣꯟꯗꯒꯤ ꯃꯉꯣꯟꯗ ꯁꯤꯡꯅꯤ ꯍꯥꯏꯗꯅ ꯁꯦꯜ ꯂꯧꯈꯤꯕꯗꯤ?" "ꯁꯤꯡꯍꯧꯗ꯭ꯔꯦ, ꯑꯇꯣꯞꯄꯒꯤ ꯑꯣꯏꯅ ꯁꯤꯡꯗꯣꯛꯈꯤꯗꯅ꯫" "ꯏꯆꯦꯁꯨ ꯍꯜꯂꯛꯇ꯭ꯔꯤꯕꯣ ꯍꯧꯖꯤꯛꯐꯥꯎ?" "ꯍꯜꯂꯛꯇ꯭ꯔꯤ, ꯍꯜꯂꯛꯇ꯭ꯔꯤ꯫ ꯊꯕꯛ ꯑꯃ ꯆꯠꯈꯤꯕꯅꯤ, ꯊꯦꯡꯉꯛꯀꯅꯤ ꯍꯥꯏꯔꯝꯃꯤ꯫" "ꯏꯃꯥ, ꯅꯪꯅ ꯅꯆꯥꯅꯨꯄꯤꯁꯤ ꯃꯥꯡꯍꯟꯗꯧꯔꯦ꯫ ꯅꯆꯥ ꯁꯦꯟꯅꯒꯦ, ꯉꯥꯡꯒꯦ ꯆꯩꯒꯦꯗꯤ ꯋꯥꯔꯛꯀꯦꯗꯤ ꯍꯥꯏꯗ꯭ꯔꯒ ꯁꯥ ꯁꯟ ꯊꯥꯗꯣꯛꯄꯗꯧꯅ ꯇꯧꯗꯨꯅ ꯂꯩꯔꯦꯅꯦ꯫" "ꯑꯁ, ꯇꯥꯅꯤꯡꯈꯤꯗ꯭ꯔꯦꯗ ꯁꯥꯐꯕ ꯅꯪꯁꯦ꯫ ꯅꯣꯡꯃꯇ ꯅꯆꯥꯗꯣ ꯅꯨꯡꯉꯥꯏꯅ ꯍꯔꯥꯎꯅ ꯂꯩꯕꯁꯦ ꯍꯩꯇꯕ꯭ꯔꯥ ꯍꯥ?" "ꯀꯃꯥꯏꯅ ꯍꯔꯥꯎꯅ ꯂꯩꯗꯣꯏꯅꯣ ꯅꯈꯣꯏꯒꯤ ꯅꯑꯣꯡꯗꯣ? ꯌꯨꯝꯁꯤꯗ ꯅꯨꯄꯥ ꯑꯩ ꯑꯃ ꯂꯩ ꯍꯥꯏꯕꯒꯤꯁꯨ ꯎꯁꯤꯠꯄ ꯃꯆꯦꯠ ꯑꯝꯇ ꯌꯥꯎꯗꯦ꯫ ꯂꯩꯀꯥꯏ ꯃꯤꯌꯥꯝꯁꯤꯅ ꯉꯥꯡꯅꯔꯤꯁꯦ ꯅꯈꯣꯏꯕꯨ ꯅꯅꯥꯗꯣ ꯇꯥꯗ꯭ꯔꯣ?" "ꯇꯥꯗꯦ꯫ ꯑꯩꯈꯣꯏꯗꯤ ꯀꯅꯥꯅ ꯀꯔꯤ ꯉꯥꯡꯅꯔꯗꯅ ꯍꯥ? ꯅꯪꯉꯣꯟꯗꯗ ꯉꯥꯡꯂꯛꯄ꯭ꯔꯣ? ꯑꯩꯈꯣꯏꯗꯗꯤ ꯀꯅꯥꯅꯁꯨ ꯀꯔꯤꯁꯨ ꯅꯣꯡꯇ ꯍꯥꯏꯔꯛꯇꯦꯅꯦ꯫" "ꯀꯥꯏꯗꯒꯤ ꯍꯥꯏꯔꯨꯅꯤ? ꯏꯃꯥꯒ ꯏꯆꯦꯒꯒꯤ ꯍꯤꯡꯆꯥꯕꯤ ꯃꯥꯟꯕ ꯃꯑꯣꯡꯗꯨꯗꯗꯤ ꯆꯤꯛꯂꯛꯀꯗ꯭ꯔꯥ ꯀꯤꯗꯅ ꯀꯅꯥꯝꯇꯅ ꯍꯥꯏꯕ ꯉꯝꯃꯝꯃꯔꯣꯏ꯫" "ꯑꯣ ꯌꯥꯔꯦ, ꯏꯄꯥ ꯁꯥꯗꯅꯅꯦ ꯉꯥꯡꯗꯅ ꯂꯩꯔꯅꯣ, ꯇꯥꯅꯤꯡꯗ꯭ꯔꯦ꯫ ꯆꯠꯂꯣ, ꯍꯜꯂꯗꯤ ꯅꯐꯤ ꯅꯔꯣꯜꯒꯗꯣ ꯍꯣꯡꯉꯨꯔꯣ꯫" "ꯃꯇꯨꯡ ꯃꯅꯥꯎ ꯃꯁꯤꯒꯤ ꯍꯅꯨꯕꯁꯦ ꯌꯨꯝꯁꯦ ꯍꯦꯛ ꯆꯪꯍꯜꯂꯕ ꯑꯩꯅ ꯀꯩꯗꯧꯒꯦ ꯌꯦꯡꯉꯨ꯫ ꯃꯈꯣꯡꯁꯦ ꯌꯣꯝꯄꯥꯛꯅ ꯁꯣꯏꯗꯦꯛꯀꯗꯧꯅꯤ꯫" "ꯑꯩꯈꯣꯏꯗꯕꯨꯗꯤ ꯍꯤꯡꯆꯥꯕꯤ ꯀꯥꯏꯅꯒ ꯍꯥꯏꯔꯤꯅꯦ꯫ ꯍꯣꯏ ꯏꯕꯨꯡꯉꯣ, ꯅꯪꯅ ꯍꯦꯟꯅ ꯀꯤꯈ꯭ꯔꯦ꯫" ꯉꯁꯤꯁꯨ ꯑꯌꯤꯡꯕꯤꯗꯨ ꯀꯨꯟꯖꯣꯒ ꯑꯃꯨꯛ ꯎꯅꯔꯤ, ꯃꯤ ꯄꯥꯛꯅ ꯆꯠꯅꯗꯕ ꯂꯝꯕꯤ ꯃꯄꯥꯟ ꯑꯃꯗ ꯐꯝꯗꯨꯅ꯫ "ꯀꯩꯅꯣ, ꯅꯪꯅ ꯎꯅꯁꯦꯗ ꯄꯪꯍꯥꯏꯗ ꯍꯥꯏꯔꯤꯁꯤꯕꯣ? ꯑꯩ ꯍꯟꯗꯛꯁꯦ ꯊꯕꯛ ꯈꯔ ꯆꯤꯜꯂꯤ ꯍꯥꯏꯔꯒ꯫" "ꯏꯁ, ꯀꯔꯤ ꯊꯕꯛ ꯆꯤꯜꯂꯤꯕ, ꯍꯥ? ꯊꯕꯛꯁꯨ ꯃꯅꯥ ꯑꯝꯇ ꯁꯨꯗꯕ ꯅꯪꯅ ꯊꯕꯛ ꯆꯤꯜꯂꯤ ꯀꯥꯏꯅꯒ꯫" "ꯑꯦ, ꯑꯩꯅ ꯊꯕꯛ ꯆꯤꯟꯕꯕꯨ ꯅꯪꯅ ꯈꯪꯕ꯭ꯔꯣ? ꯑꯩꯅ ꯌꯨꯝꯗ ꯁꯨꯕ ꯊꯕꯛꯇꯣ ꯅꯪꯅ ꯎꯕ ꯅꯠꯇꯦ꯫ ꯈꯪꯗꯤ ꯈꯪꯗꯅ ꯌꯥꯝ ꯉꯥꯡꯉꯛꯀꯅꯨ꯫" "ꯁꯥꯎꯗ ꯅꯪꯒꯁꯨ ꯇꯧꯔꯤ꯫ ꯁꯥꯎꯔꯅꯨꯁꯦ, ꯐꯥꯒꯤ ꯇꯧꯕꯅꯦꯕ꯫ ꯑꯩꯅ ꯅꯉꯣꯟꯗ ꯇꯣꯏꯅ ꯎꯅꯁꯦ ꯍꯥꯏꯔꯤꯁꯦ ꯅꯪꯒꯤ ꯅꯨꯡꯁꯤꯕ ꯅꯁꯛꯇꯣ ꯇꯣꯏꯅ ꯎꯅꯤꯡ ꯇꯧꯕꯅꯤꯗ꯫" "ꯏꯁ, ꯑꯁꯦꯡꯕꯔꯅꯦ? ꯑꯗꯨꯕꯨꯗꯤ ꯑꯩꯁꯨ ꯅꯪꯁꯦ ꯇꯣꯏꯅ ꯇꯣꯏꯅ ꯎꯅꯤꯡꯉꯤ ꯄꯣꯠꯅꯤꯗ꯫ ꯑꯗꯨꯗ ꯌꯥꯗ ꯇꯧꯕꯅꯤ꯫" "ꯑꯦ, ꯅꯪꯁꯨ ꯑꯩꯕꯨ ꯎꯅꯤꯡꯕꯒ ꯄꯣꯛꯄ꯭ꯔꯅꯦ? ꯊꯥꯖꯈꯤꯗ꯭ꯔꯦꯗ꯫" "ꯑꯣ, ꯊꯥꯖꯧꯋꯣ, ꯊꯥꯖꯧꯋꯣ꯫ ꯑꯩꯁꯦ ꯅꯪꯒꯤ ꯅꯨꯄꯤ ꯑꯣꯏꯗꯣꯏꯅꯦ꯫ ꯅꯪꯒꯤ ꯅꯨꯄꯤ ꯑꯩꯅꯕꯨ ꯅꯪ ꯀꯃꯥꯏꯅ ꯎꯅꯤꯡꯉꯣꯏꯗꯣꯏꯅꯣ? ꯑꯗꯣ ꯑꯩꯈꯣꯏ ꯑꯅꯤꯁꯦ ꯀꯔꯝ ꯀꯥꯟꯗ ꯆꯦꯜꯂꯁꯤ ꯍꯥꯏꯅꯣ? ꯑꯩꯗꯤ ꯉꯥꯏꯕꯒ ꯉꯝꯗ꯭ꯔꯕꯅꯤꯀꯣ꯫" "ꯃꯇꯝ ꯈꯤꯇꯪꯗꯤ ꯉꯥꯏꯈꯣꯗ꯫ ꯑꯩꯁꯦ ꯌꯨꯝꯗ ꯍꯜꯂꯛꯂꯒ ꯂꯩꯕ ꯆꯍꯤꯁꯨ ꯐꯥꯕ ꯅꯠꯇ꯭ꯔꯤꯕꯅꯤꯅ ꯃꯤꯅ ꯌꯥꯝ ꯅꯣꯛꯅꯅꯦꯕ꯫" "ꯑꯁ, ꯑꯗꯨꯒꯤ ꯋꯥꯕꯨ ꯅꯪꯗꯤ ꯑꯩꯈꯣꯏꯗ ꯂꯩꯔꯗꯧꯅꯤ ꯀꯩ꯫ ꯃꯣꯏꯅ ꯅꯣꯛꯅꯕꯗꯣ ꯅꯪꯅ ꯀꯩꯁꯨ ꯇꯥꯒꯗꯕ ꯅꯠꯇꯕꯗꯨꯗ꯫" "ꯑꯗꯣ ꯅꯈꯣꯏꯒꯤ ꯏꯃꯥ ꯄꯥꯕꯅ ꯑꯩꯕꯨ ꯃꯃꯧ ꯑꯣꯏꯅ ꯂꯧꯁꯤꯟꯕꯤꯌꯨ ꯍꯥꯏꯕ ꯌꯥꯒꯗ꯭ꯔꯅꯦ?" "ꯅꯪꯒ ꯅꯨꯡꯁꯤꯅꯔꯤꯁꯤꯗꯤ ꯑꯩꯒꯅꯤ ꯀꯩꯅꯣ꯫ ꯑꯩꯅ ꯌꯥꯔꯗꯤ ꯂꯣꯏ ꯌꯥꯔꯦ꯫ ꯃꯣꯏꯅ ꯉꯥꯡꯕ ꯋꯥ ꯂꯧꯔꯨꯕ ꯌꯥꯕ ꯅꯠꯇꯦꯕ꯫" "ꯍꯧꯖꯤꯛ ꯂꯥꯞꯅꯔꯤꯉꯩꯗꯅ ꯑꯗꯨꯃꯥꯏꯅ ꯍꯥꯏꯔꯒ ꯍꯌꯦꯡ ꯅꯅꯥꯛꯇ ꯂꯩꯔꯀꯥꯟꯗ ꯂꯩꯊꯣꯛꯈꯤꯗꯣꯏꯗꯣ ꯈꯪꯉꯦ꯫ ꯂꯩꯊꯣꯛꯑꯣ, ꯑꯩ ꯀꯩꯗꯧꯔꯒꯦ? ꯑꯩꯁꯦ ꯅꯪꯒꯤꯗꯃꯛ ꯂꯦꯞꯂꯒꯦ ꯈꯜꯂꯒ ꯂꯩꯔꯕꯅꯤ꯫ ꯑꯗꯣ ꯅꯪꯕꯨ ꯁꯦꯜ ꯆꯤꯜꯂꯤ ꯍꯥꯏꯔꯝꯗꯥꯏꯅꯦ?" "ꯁꯦꯜꯕꯨꯗꯤ ꯑꯗꯨꯝ ꯆꯤꯜꯂꯒ ꯂꯩꯔꯕꯅꯤ꯫ ꯑꯗꯨꯗ ꯅꯪꯉꯣꯟꯗ ꯍꯥꯏꯒꯗꯕꯁꯨ ꯍꯥꯏꯃꯟꯗꯅ ꯇꯜꯂꯕ꯫" "ꯑꯩꯕꯨ ꯑꯇꯣꯞꯄꯔꯣ? ꯀꯩꯒꯤ ꯅꯪꯅ ꯑꯩꯉꯣꯟꯗ ꯍꯥꯏꯕꯨ ꯏꯀꯥꯏꯗꯣꯏꯅꯣ? ꯅꯪꯅ ꯍꯥꯏꯔꯤꯃꯈꯩ ꯄꯤꯔꯒꯦ ꯂꯩꯔꯕ ꯑꯩꯉꯣꯟꯁꯤꯗ꯫" "ꯑꯗꯨꯗꯤ ꯄꯤꯔꯛꯑꯣꯗꯅ꯫" "ꯄꯤꯗꯣꯏꯅꯦ, ꯉꯥꯛꯇ ꯉꯥꯏꯈꯣ꯫ ꯆꯠꯂꯝꯗꯥꯏꯗ ꯄꯤꯒꯦ꯫ ꯀꯩꯗꯧꯔꯒꯦ ꯅꯪ? ꯅꯪꯗ꯭ꯔꯕꯣ?" "ꯅꯤꯡꯁꯤꯡꯂꯤꯉꯩꯁꯤꯗ ꯂꯧꯍꯧꯕꯅ ꯐꯕ, ꯅꯠꯇ꯭ꯔꯗꯤ ꯅꯪꯁꯦ ꯌꯥꯝ ꯀꯥꯎꯁꯤꯟꯅꯩꯌꯦꯕ꯫" ꯉꯁꯤꯁꯨ ꯑꯍꯟ ꯖꯥꯎꯗꯨ ꯁꯦꯟꯗꯣꯏ ꯈꯣꯝꯂꯨꯅꯤ ꯍꯥꯏꯔꯝꯗꯨꯅ ꯊꯣꯛꯈꯤꯔꯝꯃꯤ꯫ ꯃꯥꯅ ꯃꯁꯥ ꯅꯥꯟꯅ ꯊꯣꯛꯈꯤꯕꯗꯨ ꯎꯕꯗ ꯃꯥꯒꯤ ꯃꯃꯧ ꯅꯨꯄꯤ ꯊꯣꯏꯕꯤꯅ ꯃꯥꯒꯤ ꯅꯨꯄꯥ ꯇꯥꯅꯕ ꯍꯥꯏꯔꯛꯂꯝꯃꯤ꯫ "ꯇꯨ, ꯆꯠꯈ꯭ꯔꯦ ꯑꯃꯨꯛ ꯍꯅꯨ ꯂꯝꯆꯥꯁꯦ꯫ ꯍꯅꯨꯊꯪꯗ ꯃꯀꯦ ꯁꯦꯝꯗꯅ ꯏꯔꯥꯡ ꯀꯟꯅ ꯇꯧꯈꯠꯂꯛꯏ꯫ ꯌꯦꯡꯅꯤꯡꯗꯕꯅ ꯃꯤꯠꯁꯦ ꯅꯥꯔꯦ ꯍꯥꯏꯁꯤꯅꯤ꯫" "ꯀꯩꯅꯣ ꯅꯨꯄꯤ ꯅꯪꯅ ꯑꯃꯨꯛ ꯏꯁꯧ ꯂꯥꯡꯉꯤꯗꯨꯅ? ꯄꯥꯕꯅ ꯆꯠꯂꯤꯁꯦ ꯀꯣꯏꯕ ꯆꯠꯄ ꯅꯠꯇꯦꯅꯦ, ꯁꯦꯟꯗꯣꯏ ꯂꯧꯕ ꯆꯠꯂꯤꯕꯅꯤ꯫" "ꯀꯥꯏꯗꯒꯤ ꯁꯦꯟꯗꯣꯏ ꯈꯣꯝꯕꯅꯣ? ꯁꯦꯟꯗꯣꯏ ꯈꯣꯝꯕꯒꯤ ꯅꯃꯥꯗ ꯅꯨꯄꯤ ꯂꯨꯝꯕ ꯆꯠꯂꯤꯕꯅꯤ, ꯆꯠꯂꯤꯕ꯫ ꯈꯨꯜ ꯂꯩꯀꯥꯏ ꯂꯣꯏꯅ ꯋꯥ ꯋꯥ ꯂꯥꯎꯔꯤꯕꯁꯦ ꯇꯥꯗ꯭ꯔꯣ ꯅꯪꯕꯣ?" "ꯀꯅꯥꯅ ꯀꯔꯤ ꯑꯃꯨꯛ ꯍꯥꯏꯅꯔꯒꯦ ꯍꯥꯏꯁꯤꯕꯣ? ꯄꯥꯕꯁꯤ ꯃꯤꯅ ꯅꯨꯡꯁꯤꯗꯗꯅ ꯄꯪꯍꯥꯏ ꯍꯥꯏꯅꯕ ꯑꯣꯏꯔꯝꯅꯤꯗ꯫" "ꯑꯣ, ꯅꯠꯇꯦ, ꯅꯠꯇꯦ꯫ ꯃꯅꯤꯡ ꯂꯩꯀꯥꯏꯒꯤ ꯃꯧ ꯍꯜꯂꯛꯄꯤ ꯑꯃ ꯂꯩꯔꯤꯕꯗꯣ, ꯃꯗꯨꯗ ꯃꯈꯣꯏꯗꯗꯅꯦ ꯅꯨꯃꯤꯠ ꯆꯨꯞꯄ ꯑꯃ ꯂꯩꯔꯦ ꯍꯥꯏꯗꯅ ꯃꯤꯅ ꯇꯝꯂꯛꯑꯕꯅꯤ꯫" "ꯀꯔꯤ? ꯑꯩꯈꯣꯏ ꯄꯥꯕꯕꯨ ꯃꯧ ꯍꯜꯂꯛꯄꯤ ꯑꯃ ꯂꯨꯝꯗꯨ ꯂꯩꯔꯦꯕ?" "ꯍꯣꯏ, ꯍꯣꯏ, ꯑꯗꯨꯁꯨ ꯅꯍꯥ ꯑꯉꯥꯡ꯫ ꯃꯗꯨꯅꯒꯅꯦ ꯅꯃꯥꯇꯣꯟꯅ ꯌꯨꯝꯁꯦ ꯄꯨꯁꯤꯜꯂꯗꯤ ꯅꯨꯡꯉꯥꯏꯅꯤ꯫ ꯑꯩꯈꯣꯏꯒꯤ ꯂꯩꯔꯤꯕ ꯂꯟ ꯊꯨꯝ ꯄꯨꯝꯕꯁꯦ ꯃꯥꯅ ꯇꯥꯠ ꯇꯧꯗꯨꯅ ꯂꯣꯏꯅ ꯂꯧꯔꯒ ꯆꯠꯆꯈ꯭ꯔꯁꯅꯤ꯫" "ꯑꯩꯈꯣꯏ ꯄꯥꯕꯁꯤꯕꯨ ꯍꯅꯨꯊꯪꯁꯤꯗ ꯀꯔꯤ ꯋꯥꯈꯜ ꯈꯜꯂꯤꯕꯖꯥꯠꯅꯣ? ꯃꯗꯨꯅꯕꯨ ꯆꯨꯝꯂꯕꯗꯤ ꯑꯩꯅ ꯐꯥꯕ ꯎꯕ ꯃꯤꯀꯨꯞꯇꯗꯤ ꯅꯨꯡꯉꯥꯏꯅꯤꯗ꯫" "ꯍꯅꯨꯕ, ꯃꯆꯥ ꯃꯃꯧꯗꯒꯤ ꯍꯦꯟꯗꯣꯛꯇꯅ ꯃꯁꯨ ꯐꯥꯎꯕ ꯂꯩꯔꯦ ꯃꯥꯅ ꯍꯧꯖꯤꯛꯄꯨ ꯑꯗꯨꯒꯨꯝꯕ ꯃꯇꯝꯂꯕ?" "ꯑꯗꯨꯅꯤ, ꯑꯩꯗꯤ ꯑꯣꯟꯊꯣꯛꯅ ꯏꯀꯥꯏꯗꯧꯔꯤꯗ꯫" "ꯍꯧꯖꯤꯛꯁꯨ ꯆꯠꯂꯝꯒꯗꯧꯔꯤꯕꯅꯤ꯫ ꯅꯨꯄꯤꯗꯨꯒꯤ ꯃꯌꯨꯝꯗ ꯑꯗꯨꯝ ꯂꯩꯔꯦ ꯍꯥꯏꯕꯅꯤ꯫ ꯅꯠꯇꯦ, ꯃꯥꯕꯨ ꯃꯃꯥꯏꯗꯣ ꯀꯗꯥꯏꯗ ꯄꯥꯟꯒꯦꯕ? ꯅꯨꯄꯤꯗꯨꯁꯨꯅꯤ, ꯁꯦꯜ ꯆꯥꯊꯣꯛꯄ ꯌꯥꯅꯤ ꯍꯥꯏꯗꯅ ꯃꯇꯥ ꯇꯧꯔꯤꯕꯅꯤ꯫" "ꯃꯗꯨꯒꯤ ꯅꯨꯄꯤꯗꯣ ꯊꯥꯏꯅꯗꯒꯤꯁꯨ ꯑꯆꯥꯎ ꯑꯔꯝ ꯑꯀꯦ ꯑꯃꯧ ꯌꯥꯝ ꯄꯥꯝꯕꯅꯤ꯫ ꯃꯆꯥꯁꯨ ꯂꯩꯔꯝꯕꯅꯤ꯫ ꯐꯅ ꯀꯨꯏꯔꯕꯅꯤ ꯃꯌꯨꯝ ꯄꯥꯟꯈꯤꯕ꯫ ꯀꯔꯤꯅꯣ ꯃꯥꯅ ꯈꯜꯂꯤꯕꯗꯣ?" "ꯃꯆꯥ ꯃꯋꯥꯒꯤ ꯈꯟꯕ ꯅꯨꯄꯤ ꯅꯠꯇꯤꯌꯦ꯫ ꯃꯥꯒꯤ ꯊꯣꯛꯄ, ꯃꯥ ꯅꯨꯡꯉꯥꯏꯔꯒ ꯂꯣꯏꯔꯦ ꯈꯟꯕ ꯅꯨꯄꯤꯅꯤ꯫ ꯁꯦꯜꯒꯁꯤꯅ ꯄꯥꯏꯔꯤꯕ꯫ ꯊꯕꯛꯅ ꯃꯅꯥ ꯑꯝꯇ ꯁꯨꯗꯅ ꯀꯩꯊꯦꯜꯗꯒ ꯊꯣꯛꯂꯛꯄꯗꯅ ꯉꯥꯡꯂꯤꯕ ꯋꯥꯖꯥꯎꯁꯤꯅꯅꯦ ꯑꯩꯈꯣꯏꯗꯤ ꯇꯥꯕꯒ ꯉꯝꯖꯗꯦ꯫" "ꯍꯣꯔꯦꯟ ꯅꯨꯃꯤꯗꯥꯡ ꯑꯩ ꯄꯥꯕꯒ ꯋꯥꯔꯤ ꯁꯥꯒꯦ꯫ ꯄꯥꯝꯃꯦ ꯍꯥꯏꯗꯅ ꯃꯥꯅ ꯍꯧꯖꯤꯛꯄꯨ ꯅꯨꯄꯤ ꯊꯤꯕ ꯃꯇꯝꯂꯕ? ꯁꯦꯜ ꯃꯥꯡꯍꯟꯅꯕ ꯁꯤꯜꯂꯤꯕꯅꯤ꯫" "ꯑꯩꯗꯤ ꯍꯥꯏꯔꯤꯕꯁꯤꯅꯤ, ꯌꯥꯝ ꯑꯊꯨꯕꯗ ꯊꯨꯒꯥꯏꯅꯕ ꯇꯧꯕꯤꯌꯨꯀꯣ, ꯅꯠꯇ꯭ꯔꯕꯗꯤ ꯅꯈꯣꯏ ꯅꯄꯥꯒꯤ ꯁꯛꯇꯥꯁꯤꯒ ꯄꯨꯔꯒ ꯂꯥꯛꯑꯗꯤ ꯅꯪꯅꯅꯦ ꯀꯩꯁꯨ ꯇꯧꯕ ꯉꯝꯃꯣꯏ꯫" "ꯅꯨꯄꯤ, ꯅꯪꯁꯨ ꯌꯥꯔꯦ ꯀꯩꯗꯧꯔꯒꯦ? ꯄꯥꯕꯁꯦ ꯑꯉꯥꯎꯕꯗꯤ ꯅꯠꯇꯦꯗꯅ꯫ ꯃꯥꯒꯤ ꯆꯍꯤ ꯃꯇꯥꯡꯁꯤꯗ ꯍꯧꯖꯤꯛꯄꯨ ꯅꯨꯄꯤ ꯄꯨꯁꯤꯜꯂꯛꯄ ꯍꯥꯏꯁꯤꯁꯨ ꯀꯩꯁꯨ ꯑꯣꯏꯔꯣꯏꯗ꯫" "ꯄꯨꯁꯤꯜꯂꯛꯅꯕ ꯅꯠꯇ꯭ꯔꯣ ꯀꯣꯏꯔꯤꯁꯦ? ꯁꯦꯜ ꯃꯌꯥꯝ ꯑꯃ ꯇꯤꯡꯕ ꯃꯈꯩ ꯃꯁꯥꯒꯤ ꯆꯍꯤꯒ ꯆꯥꯟꯅꯕ ꯊꯕꯛ ꯇꯧꯔꯕꯗꯤ ꯈꯔꯁꯨ ꯅꯨꯡꯁꯤꯒꯗꯕ꯫ ꯋꯥꯉꯥꯡ ꯁꯉꯥꯡꯃꯛꯀꯤ ꯁꯛꯇꯥ ꯁꯨꯛꯅꯨꯡ ꯍꯦꯛ ꯅꯨꯡꯁꯤ ꯉꯝꯗꯦ ꯍꯥꯏꯁꯤꯅꯤ꯫" "ꯅꯪꯒꯤ ꯅꯋꯣꯡꯗꯨꯗ ꯃꯥꯅ ꯁꯣꯜꯂꯛꯂꯒ ꯁꯦꯕꯥ ꯇꯧꯕꯤꯔꯣꯏ ꯈꯪꯕꯗꯒꯤ ꯁꯦꯕꯥ ꯇꯧꯕꯤꯅꯕ ꯈꯟꯗꯅ ꯊꯤꯟꯅꯤꯡꯂꯝꯕꯁꯨ ꯀꯅꯥꯅ ꯈꯪꯕꯅꯣ?" ꯁꯣꯝꯗꯅ ꯑꯌꯤꯡꯕꯤꯒꯤ ꯌꯨꯝꯗ ꯑꯍꯜꯖꯥꯎ ꯑꯃꯗꯤ ꯑꯌꯤꯡꯕꯤ ꯃꯈꯣꯏ ꯑꯅꯤ ꯅꯣꯛꯇꯨꯅ ꯋꯥꯔꯤ ꯁꯥꯔꯤ꯫ ꯑꯌꯤꯡꯕꯤꯒꯤ ꯃꯃꯥ ꯕꯤꯃꯣꯂꯥ ꯀꯩꯊꯦꯜꯗ ꯉꯥ ꯂꯩꯔꯨꯅꯤ ꯍꯥꯏꯗꯨꯅ ꯆꯠꯈꯤꯔꯝꯃꯤ꯫ "ꯑꯌꯤꯡꯕꯤ, ꯅꯈꯣꯏꯒꯤ ꯕꯤꯃꯣꯂꯥꯁꯦ ꯋꯥꯗꯤ ꯈꯪꯕꯖꯥꯠꯅꯤ ꯍꯩ꯫ ꯉꯥ ꯂꯩꯔꯨꯅꯤ ꯀꯥꯏꯅꯒ ꯑꯩꯈꯣꯏ ꯑꯅꯤꯗꯪ ꯊꯅꯝꯂꯒ ꯆꯠꯈꯤꯑꯕ꯫" "ꯏꯁ, ꯅꯣꯏꯒꯤ ꯕꯤꯃꯣꯂꯥ ꯀꯥꯏꯅꯒ, ꯅꯪꯅ ꯍꯜꯂꯤ ꯍꯥꯏꯅ ꯕꯤꯃꯣꯂꯥ ꯍꯥꯏꯔꯤꯕꯅꯤꯅꯦ꯫ ꯈꯔ ꯂꯩꯔꯗꯤ ꯅꯅꯦꯝꯄꯣꯛ ꯑꯣꯏꯗꯣꯏꯅꯤ ꯈꯪꯗ꯭ꯔꯤ꯫" "ꯆꯨꯝꯃꯤꯅꯦ ꯑꯗꯨꯕꯨ꯫ ꯑꯗ ꯑꯩꯅ ꯆꯍꯤ ꯈꯔ ꯍꯟꯕꯁꯤꯗ ꯍꯦꯛ ꯀꯧꯕ ꯉꯝꯗꯅ ꯇꯧꯔꯤꯕꯅꯤꯗ꯫" "ꯑꯣ ꯏꯕꯨꯡꯉꯣ ꯍꯅꯨꯕ, ꯍꯅꯨꯕ ꯅꯪꯅ ꯑꯉꯥꯡ ꯄꯥꯝꯂꯕꯗꯤ ꯑꯗꯨꯝ ꯀꯧꯕ ꯇꯥꯕꯅꯤ꯫ ꯅꯪꯕꯨ ꯐꯪꯅꯤ ꯍꯥꯏꯔꯗꯤ ꯅꯈꯣꯏ ꯇꯥꯆꯧꯗꯁꯨ ꯏꯕꯥꯏ ꯀꯧꯗꯣꯏꯅꯤ ꯀꯩꯅꯣ꯫ ꯅꯪꯒꯤ ꯇꯥꯆꯧꯁꯦ ꯑꯩꯒꯤ ꯏꯆꯥꯅꯨꯄꯥꯅ ꯎꯗꯈꯩ ꯍꯟꯕꯅꯤꯗ꯫ ꯑꯗꯣ ꯈꯨꯔꯥ, ꯍꯟꯗꯛꯇꯤ ꯑꯩꯒꯤ ꯁꯅꯥꯒꯤ ꯈꯨꯠꯁꯤ ꯑꯆꯧꯕ ꯑꯃꯗꯤ ꯁꯥꯎꯗꯕ ꯌꯥꯔꯣꯏꯀꯣ꯫ ꯁꯥꯕꯤꯗ ꯌꯥꯔꯣꯏ ꯍꯥꯏꯁꯤꯅꯤ꯫ ꯈꯨꯠ ꯁꯥꯒꯁꯦ ꯏꯍꯥꯡ ꯍꯥꯡꯉꯦꯕ꯫ ꯑꯗꯨꯕꯨꯗꯤ ꯀꯣꯛ ꯁꯥꯔꯒ ꯂꯣꯏꯔꯦꯗꯅ꯫ ꯑꯗꯣ ꯅꯪꯕꯨ ꯑꯩꯒꯤ ꯇꯨꯡ ꯀꯔꯝ ꯀꯥꯟꯗ ꯏꯜꯂꯛꯀꯦ ꯍꯥꯏꯅꯣꯕ? ꯑꯩꯒꯤ ꯌꯨꯝ ꯏꯪꯈꯣꯜ ꯇꯣꯉꯥꯟꯅ ꯊꯝꯃꯣ꯫ ꯑꯗꯨ ꯍꯦꯛ ꯂꯣꯏꯕꯒ ꯑꯩ ꯑꯗꯨꯝ ꯅꯅꯥꯛꯇ ꯂꯥꯛꯑꯗꯕꯅꯤ꯫ ꯑꯗꯨꯗꯤ ꯍꯌꯦꯡꯗꯒꯤ ꯍꯦꯛꯇ ꯑꯩꯒꯤ ꯂꯧꯕꯨꯛ ꯃꯤ ꯇꯥꯗꯕ ꯃꯐꯝ ꯑꯃ ꯂꯩꯕꯗꯨꯗ ꯌꯨꯝ ꯑꯃ ꯁꯥꯅꯕ ꯊꯣꯜꯍꯜꯂꯒꯦꯀꯣ꯫ ꯑꯁ, ꯅꯪꯒꯤ ꯍꯥꯟꯅ ꯂꯩꯕ ꯃꯐꯝꯗꯗꯤ ꯉꯝꯃꯣꯏꯀꯣ꯫ ꯑꯩꯒꯤ ꯃꯤꯡꯗ ꯇꯣꯉꯥꯟꯅ ꯏꯪꯈꯣꯜ ꯑꯃ ꯂꯩꯒꯗꯕꯅꯤ꯫ ꯑꯗꯨꯒ ꯑꯗꯨꯗ ꯅꯨꯡꯉꯥꯏꯅ ꯑꯩꯈꯣꯏꯅꯤ ꯂꯩꯁꯦꯕ꯫ ꯍꯣꯏꯅꯦ, ꯍꯣꯏꯅꯦ꯫ ꯑꯗꯣ ꯅꯪꯒꯤ ꯑꯋꯥꯠ ꯑꯄꯥ ꯍꯦꯛ ꯂꯩꯔꯛꯄ ꯈꯨꯗꯤꯡꯒꯤ ꯑꯩꯉꯣꯟꯗ ꯑꯗꯨꯝ ꯍꯥꯏꯒꯗꯕꯅꯤꯀꯣ꯫ ꯍꯧꯖꯤꯛꯇꯤ ꯅꯪꯒꯤ ꯀꯔꯤꯁꯨ ꯋꯥꯠꯄ ꯌꯥꯗꯦ, ꯑꯩ ꯂꯩꯔꯕꯅꯤꯅ꯫ ꯅꯨꯡꯁꯤꯈ꯭ꯔꯦꯗꯀꯣ ꯈꯨꯔꯥ꯫ ꯑꯗꯣ ꯍꯣꯔꯦꯟ ꯅꯨꯃꯤꯗꯥꯡꯗꯤ ꯏꯃꯥꯅ ꯂꯩꯔꯛꯄ ꯉꯥꯗꯣ ꯆꯥꯕ ꯌꯥꯎꯔꯒ ꯍꯟꯈ꯭ꯔꯣꯗꯅ꯫ ꯆꯥꯔꯣꯏꯗ꯫ ꯅꯈꯣꯏꯒꯤ ꯅꯧꯄꯥꯒꯤ ꯃꯤꯠꯌꯦꯡ ꯅꯥꯌꯦꯡꯗꯣ ꯑꯩ ꯀꯌꯥ ꯍꯩꯅꯗꯦꯕ꯫ ꯃꯥꯗꯤ ꯊꯕꯛ ꯃꯐꯝꯗ ꯂꯩꯈ꯭ꯔꯦ꯫ ꯌꯨꯝꯗꯒ ꯄꯥꯛ ꯄꯥꯛꯅ ꯍꯜꯂꯛꯄ ꯅꯠꯇꯦꯗ꯫ ꯀꯣꯛ ꯆꯥꯛꯈ꯭ꯔꯣ ꯀꯩꯗꯧꯔꯒꯦ? ꯑꯩꯒꯤ ꯌꯨꯝꯗ ꯌꯥꯝ ꯂꯩꯅꯤꯡꯗꯕ ꯃꯥꯜꯂꯤꯀꯣ꯫ ꯑꯗꯨꯒꯤ ꯅꯠꯇꯦꯗ꯫ ꯅꯪꯉꯣꯟꯗ ꯉꯥꯎꯔꯕ ꯑꯩꯅꯕꯨ ꯅꯅꯥꯛꯇ ꯀꯃꯥꯏ ꯂꯩꯅꯤꯡꯉꯣꯏꯗꯣꯏꯅꯣ? ꯍꯣꯔꯦꯟ ꯅꯅꯥꯎ ꯅꯨꯄꯥꯗꯣ ꯍꯜꯂꯛꯂꯒ ꯍꯣ ꯍꯥ ꯇꯧꯔꯣ, ꯐꯠ ꯍꯦꯛ ꯆꯦꯟꯈꯤꯕ ꯉꯝꯕꯒꯤ ꯄꯥꯡꯒꯜꯁꯨ ꯌꯥꯎꯕ ꯅꯠꯇꯦ꯫ ꯑꯗꯨꯅ ꯁꯨꯝ ꯍꯥꯏꯕꯅꯤꯗ꯫" "ꯐꯔꯦ, ꯐꯔꯦ, ꯌꯥꯝꯅ ꯀꯤꯔꯗꯤ ꯆꯠꯂꯣ ꯍꯅꯨꯕ꯫" "ꯆꯠꯂꯔꯣꯏꯗ꯫ ꯅꯪꯅ ꯑꯗꯨꯃꯥꯏꯅ ꯍꯥꯏꯔꯒ ꯑꯩꯅ ꯀꯃꯥꯏꯅ ꯈꯣꯡꯁꯤ ꯊꯥꯡꯗꯨꯅ ꯆꯠꯄ ꯉꯝꯗꯣꯏꯅꯣ? ꯑꯗꯣ ꯑꯌꯤꯡꯕꯤ, ꯅꯪꯁꯦ ꯐꯗꯤ ꯐꯖꯩ꯫" "ꯑꯁꯦꯡꯕꯒꯤ ꯑꯩꯁꯦ ꯐꯖꯕ꯭ꯔꯥꯅꯦ ꯈꯨꯔꯥ?" "ꯐꯖꯩꯕꯣ꯫ ꯊꯥꯏꯅ ꯅꯪꯅ ꯏꯟꯈꯠꯂꯛꯄꯗ ꯑꯩꯅ ꯅꯪꯁꯦ ꯏꯃꯧ ꯑꯣꯏꯒꯦ ꯍꯥꯏꯗꯅ ꯌꯥꯝ ꯀꯟꯅ ꯈꯟꯈꯤꯕꯅꯤ꯫ ꯑꯗꯨꯒ ꯑꯩꯒꯤ ꯏꯆꯥꯅꯨꯄꯥ ꯇꯤꯟꯈꯥꯛ ꯃꯥꯟꯕꯗꯨꯅ ꯀꯥꯏꯗꯒꯤꯅꯣ ꯅꯨꯄꯤ ꯇꯤꯂꯥꯏꯈꯨꯝꯕꯤ ꯃꯥꯟꯕ ꯑꯃ ꯍꯦꯛ ꯄꯨꯁꯤꯜꯂꯛꯇꯅ ꯇꯣꯛꯈꯤꯕꯅꯤ꯫ ꯑꯗꯣ ꯍꯧꯖꯤꯛꯇꯗ ꯈꯜꯂꯤ, ꯃꯇꯝꯗꯨꯗ ꯅꯪꯁꯦ ꯏꯃꯧ ꯅꯨꯄꯤ ꯑꯣꯏꯍꯧꯗꯕ ꯐꯈ꯭ꯔꯦꯗ ꯍꯥꯏꯗꯅ꯫" "ꯑꯗꯨꯀꯥꯟꯗꯨꯗ ꯑꯩꯅ ꯅꯪꯒꯤ ꯅꯃꯧ ꯅꯨꯄꯤ ꯑꯣꯏꯔꯝꯂꯗꯤ ꯍꯧꯖꯤꯛ ꯑꯩꯈꯣꯏꯅꯤ ꯅꯨꯡꯁꯤꯅꯔꯤꯁꯦ ꯅꯨꯡꯁꯤꯅꯔꯣꯏꯅꯦꯀꯣ?" "ꯑꯗꯨꯗꯅꯤ ꯑꯩꯅ ꯑꯣꯏꯍꯧꯗꯕ ꯐꯩꯗꯥꯅ ꯍꯥꯏꯔꯤꯁꯦ꯫ ꯑꯗꯣ ꯍꯧꯖꯤꯛꯇꯤ ꯏꯃꯧ ꯅꯨꯄꯤꯕꯨ ꯍꯦꯟꯕ ꯑꯩꯒꯤ ꯅꯨꯄꯤ ꯑꯣꯏꯗꯧꯔꯦꯗꯅ꯫" "ꯑꯣꯏꯔꯗꯕꯅꯤ, ꯑꯣꯏꯔꯗꯕꯅꯤ, ꯀꯨꯏꯔꯔꯣꯏ꯫ ꯑꯗꯨ ꯈꯨꯔꯥ, ꯍꯣꯔꯦꯟ ꯆꯠꯂꯝꯗꯥꯏꯗ ꯁꯦꯜ ꯈꯔ ꯄꯤꯕꯤꯔꯝꯃꯨꯀꯣ꯫ ꯃꯅꯤꯡꯒꯤ ꯏꯅꯦ ꯇꯝꯃꯨꯗ ꯑꯩꯅ ꯐꯅꯦꯛ ꯑꯍꯨꯝ ꯃꯔꯤꯗ ꯂꯧꯒꯦ ꯍꯥꯏꯔꯝꯃꯦꯕ, ꯑꯗꯨꯒ ꯁꯦꯜꯗꯣ ꯑꯝꯇ ꯂꯩꯇ꯭ꯔꯕ꯫" "ꯍꯣꯏ, ꯍꯣꯏ, ꯄꯤꯔꯝꯃꯒ ꯂꯣꯏꯔꯦꯗꯅ꯫ ꯅꯪꯅ ꯍꯥꯏꯕꯕꯨ ꯑꯩꯅ ꯄꯤꯗꯦ ꯍꯥꯏꯕ?" "ꯅꯕꯨꯛ ꯑꯣꯟꯊꯣꯛꯅꯁꯨ ꯐꯈ꯭ꯔꯦꯗꯀꯣ, ꯍꯅꯨꯕ ꯅꯪꯁꯦ꯫" ꯑꯍꯟ ꯖꯥꯎꯅ ꯅꯨꯃꯤꯗꯥꯡ ꯆꯥꯛ ꯇꯣꯛꯂꯗꯨꯅ ꯑꯌꯤꯡꯕꯤꯒꯤ ꯃꯌꯨꯝꯗꯒꯤ ꯊꯣꯛꯂꯛꯄꯗꯨꯗ ꯃꯈꯣꯏ ꯈꯨꯜꯒꯤ ꯅꯨꯄꯤ ꯈꯔꯅ ꯎꯔꯗꯨꯅ ꯍꯥꯏꯔꯛꯂꯝꯃꯤ꯫ "ꯇꯨ ꯇꯨ, ꯑꯥꯗ ꯍꯅꯨꯕꯁꯦ ꯃꯧ ꯍꯜꯂꯛꯄꯤꯁꯤꯒꯤ ꯊꯣꯡꯒꯥꯜꯗꯒꯤ ꯊꯣꯛꯂꯛꯏꯁꯤ ꯌꯦꯡꯉꯨꯅꯦ, ꯍꯧꯖꯤꯛ ꯅꯨꯃꯤꯗꯥꯡꯁꯤꯗꯕꯣ꯫ ꯀꯩꯅꯣ ꯃꯈꯣꯏꯒꯤ ꯃꯃꯥ ꯃꯆꯥꯅ ꯈꯜꯂꯤꯕ ꯋꯥꯈꯜꯁꯤꯕꯣ? ꯅꯨꯄꯥꯁꯤꯕꯨ ꯍꯦꯛ ꯐꯥꯏ ꯍꯥꯏꯕ꯫ ꯍꯩꯈ꯭ꯔꯦ, ꯍꯩꯈ꯭ꯔꯦ꯫ ꯍꯅꯨꯕꯁꯤꯒꯤ ꯁꯦꯜ ꯃꯌꯥꯝ ꯑꯃ ꯇꯣꯜꯂꯝꯅꯤꯌꯦ꯫ ꯁꯤꯡꯕ ꯉꯝꯂꯔꯣꯏ ꯈꯟꯗꯅ ꯍꯅꯨꯕꯁꯦ ꯐꯥꯕꯤꯔꯤ ꯑꯣꯏꯔꯝꯅꯤ꯫ ꯑꯗꯣ ꯃꯃꯥꯒꯤ ꯑꯣꯏꯅꯕ ꯐꯥꯔꯤꯖꯥꯠꯂꯣ, ꯅꯠꯇ꯭ꯔꯒ ꯃꯆꯥꯒꯤ ꯑꯣꯏꯅꯕ ꯐꯥꯔꯤꯖꯥꯠꯂꯣ? ꯑꯗꯨꯁꯨ ꯍꯪꯕ ꯌꯥꯕ ꯋꯥꯍꯪꯅꯤꯅꯦ, ꯃꯃꯥꯒꯤꯔ ꯅꯠꯇ꯭ꯔꯒ ꯃꯆꯥꯒꯤꯔ ꯍꯥꯏꯗꯅ꯫ ꯑꯗꯣ ꯃꯃꯥꯒꯤꯗꯤ ꯃꯥꯟꯗꯦꯗ, ꯃꯆꯥ ꯐꯖꯕꯤ ꯂꯤꯟꯗꯥꯎꯕꯤ ꯑꯃ ꯂꯩꯔꯤꯕꯁꯦ ꯑꯁꯤꯒꯤ ꯃꯥꯜꯂꯦꯕ꯫" "ꯍꯣꯏ, ꯍꯣꯏ, ꯑꯣꯏꯔꯝꯗꯣꯏꯅꯤ꯫ ꯅꯠꯇ꯭ꯔꯗꯤ ꯍꯅꯨꯕꯤꯁꯤꯕꯨ ꯀꯅꯥꯅ ꯄꯥꯝꯕꯤꯗꯣꯏꯅꯣ? ꯍꯅꯨꯔꯁꯨ ꯅꯨꯄꯥ ꯐꯥꯕꯗ ꯍꯩꯈ꯭ꯔ ꯄꯣꯠꯅꯤ ꯀꯩꯅꯣ꯫ ꯅꯣꯏ ꯇꯥꯗ꯭ꯔꯣ? ꯃꯆꯥꯅꯨꯄꯤ ꯃꯧ ꯍꯜꯂꯛꯄꯤꯁꯤꯁꯨ ꯊꯪꯅꯕ ꯈꯨꯜꯗꯒꯤ ꯄꯥꯈꯪ ꯑꯃ ꯀꯣꯏꯅꯩ ꯀꯥꯏꯅꯒ ꯌꯥꯝ ꯍꯥꯏꯅꯩꯗ꯫ ꯑꯩꯈꯣꯏꯅ ꯎꯅꯔꯤꯉꯩꯗ ꯃꯤ ꯎꯅꯕ ꯐꯅꯌꯥꯝ ꯌꯥꯎꯔ ꯃꯥꯜꯂꯦ꯫" "ꯀꯣꯏꯔꯝꯅꯤ, ꯀꯣꯏꯔꯝꯅꯤ꯫ ꯊꯕꯛꯅ ꯃꯅꯥ ꯁꯨꯗꯦ꯫ ꯀꯩꯊꯦꯜ ꯊꯣꯛꯄꯗ ꯑꯅꯧ ꯑꯄꯦꯠꯅ ꯃꯔꯣꯜ ꯑꯃ ꯂꯩꯔꯤꯕ, ꯊꯣꯡꯒꯥꯜ ꯐꯥꯎ ꯊꯣꯛꯄꯁꯤꯗ ꯐꯖꯕ ꯐꯤꯖꯣꯜꯁꯤꯅ ꯁꯤꯟ ꯁꯤꯟꯗꯅ꯫ ꯀꯥꯏꯗꯒꯤ ꯁꯦꯜꯅ ꯑꯗꯨꯃꯥꯏꯅ ꯂꯩꯗꯣꯏꯅꯣꯕ, ꯍꯥ? ꯅꯨꯄꯥꯗꯒꯤ ꯂꯧꯕ ꯅꯠꯇ꯭ꯔꯗꯤ?" "ꯑꯗꯨꯅꯦ, ꯄꯥꯈꯪꯗꯨꯗꯒꯤꯁꯨ ꯆꯥꯕ ꯌꯥꯕ ꯆꯥꯊꯣꯛꯂꯝꯗꯣꯏꯅꯤꯕ꯫ ꯑꯄꯪꯕ ꯅꯨꯄꯥ ꯍꯥꯏꯕꯗꯨꯅꯤ꯫ ꯃꯈꯣꯏꯒꯨꯝꯃꯤ ꯅꯨꯄꯤꯒꯤ ꯂꯥꯡꯗ ꯊꯨꯔꯤꯕ ꯅꯨꯄꯥꯁꯤꯡꯁꯦ꯫ ꯃꯥꯅ ꯃꯄꯥꯝꯗ ꯍꯟꯈꯤꯕꯗ ꯃꯥꯒꯤ ꯅꯨꯄꯥꯗꯨꯗꯤ ꯑꯣꯟꯊꯣꯛꯅꯁꯨ ꯅꯨꯡꯉꯥꯏꯔꯝꯈ꯭ꯔꯅꯤꯗꯀꯣ꯫ ꯃꯤꯅ ꯍꯥꯏꯕꯗ ꯃꯆꯥ ꯑꯄꯤꯛꯄ ꯑꯃꯁꯨ ꯆꯦꯜꯂꯤ ꯀꯥꯏꯅꯒ ꯍꯥꯏꯅꯩ꯫ ꯃꯕꯨꯛ ꯊꯜꯂꯤ ꯍꯥꯏ꯫ ꯑꯗꯨꯛ ꯄꯤꯛꯄ ꯃꯆꯥꯗꯨꯕꯨ ꯍꯨꯟꯗꯣꯛꯂꯝꯂꯒ ꯂꯥꯛꯂꯤ ꯃꯥꯁꯨ ꯉꯝꯗ꯭ꯔꯣ? ꯅꯣꯡꯃꯇꯕꯨ ꯃꯆꯥꯗꯨ ꯅꯤꯡꯁꯤꯡꯕ ꯐꯥꯎꯗꯕ꯭ꯔꯥ ꯀꯔꯤꯅꯣ? ꯃꯆꯥ ꯅꯨꯡꯁꯤꯔꯒꯕꯨ, ꯅꯤꯡꯁꯤꯡꯂꯒꯕꯨ ꯃꯥꯅ ꯆꯠꯂꯤꯕ ꯃꯔꯝ ꯆꯠꯁꯤ ꯆꯠꯈꯤꯗ꯭ꯔꯣ? ꯅꯣꯏꯅ ꯍꯦꯟꯅ ꯉꯥꯎꯈ꯭ꯔꯦ꯫ ꯃꯆꯥ ꯃꯋꯥ, ꯃꯃꯥ ꯃꯄꯥ, ꯏꯃꯨꯡꯒꯤ ꯏꯖꯠꯀꯤ ꯈꯟꯗ꯭ꯔ ꯃꯤ ꯈꯛꯇꯅꯅꯦ ꯑꯁꯤꯒꯨꯝꯕ ꯑꯣꯛꯇꯕ ꯂꯤꯆꯠꯁꯦ ꯆꯠꯀꯗꯕꯅꯦ꯫ ꯂꯩꯀꯥꯏ ꯃꯌꯥꯝ ꯆꯪꯗꯅ ꯑꯃꯨꯛꯇꯪ ꯋꯥꯔꯛꯂꯒ ꯋꯥꯈꯜ ꯇꯥꯍꯟꯕꯗꯤ ꯆꯨꯝꯂꯕꯅꯤ ꯃꯈꯣꯏꯒꯨꯝꯕ ꯃꯍꯤꯛ ꯃꯌꯥꯝꯁꯦ꯫ ꯀꯨꯟꯖꯣꯁꯨ ꯑꯌꯤꯡꯕꯤꯒ ꯍꯅꯨꯕ ꯑꯃꯒ ꯃꯔꯤ ꯂꯩꯅꯔꯦ ꯍꯥꯏꯕ ꯄꯥꯎꯁꯤ ꯇꯥꯔꯦ꯫ ꯀꯨꯟꯖꯣꯅ ꯑꯌꯤꯡꯕꯤꯕꯨ ꯎꯅꯁꯦ ꯍꯥꯏꯗꯨꯅ ꯀꯧꯔꯝꯃꯤ, ꯑꯗꯨꯒ ꯍꯥꯏꯔꯛꯂꯝꯃꯤ, "ꯑꯌꯤꯡꯕꯤ, ꯅꯪꯒꯤ ꯑꯩꯅ ꯇꯥꯔꯤ ꯄꯥꯎꯁꯤ ꯑꯆꯨꯝꯕ꯭ꯔꯥ ꯍꯥꯏꯌꯨ?" "ꯀꯩ ꯄꯥꯎꯅꯣ ꯀꯨꯟꯖꯣ? ꯀꯅꯥꯅ ꯑꯃꯨꯛ ꯀꯔꯤ ꯍꯥꯏꯔꯒꯦꯕ?" "ꯍꯥꯏꯖꯤꯜꯂꯛꯄ ꯅꯠꯇꯦꯅꯦ, ꯑꯁꯦꯡꯕ ꯄꯥꯎꯅꯤ ꯑꯩꯅ ꯇꯥꯔꯤꯁꯤ꯫" "ꯑꯗꯣ ꯀꯩꯅꯣ ꯍꯥꯏꯔꯣ ꯍꯥꯏꯕ?" "ꯅꯪꯅ ꯅꯈꯣꯏ ꯈꯨꯜꯗꯒꯤ ꯁꯤꯗꯧꯕ ꯀꯨꯏꯗ꯭ꯔꯕ ꯍꯅꯨꯕ ꯑꯃꯒ ꯃꯔꯤ ꯂꯩꯅꯩ ꯍꯥꯏꯔꯤꯁꯦ ꯆꯨꯝꯂꯕ ꯅꯠꯇ꯭ꯔꯣ? ꯅꯪ ꯉꯁꯤꯗꯤ ꯑꯩꯅ ꯄꯨꯗꯨꯅ ꯆꯠꯂꯗꯕꯅꯤ꯫ ꯀꯅꯥꯅ ꯀꯟꯕ ꯉꯝꯕ꯭ꯔꯥ ꯌꯦꯡꯒꯦꯕ ꯅꯪ?" "ꯇꯥꯅꯤꯡꯗꯦꯀꯣ, ꯀꯥꯏꯗꯒꯤ ꯍꯅꯨꯕꯅꯣ? ꯑꯩꯅꯕꯨ ꯀꯃꯥꯏꯅ ꯍꯅꯨꯕꯗꯨ ꯀꯣꯏꯅꯗꯣꯏꯅꯣ? ꯅꯪꯅ ꯃꯤꯅ ꯉꯥꯡꯕ ꯄꯪꯂꯧꯗ ꯂꯧꯕ ꯍꯦꯛ ꯇꯧꯔꯗꯅ꯫" "ꯌꯥꯔꯦ, ꯀꯣꯏꯒꯦꯔꯥ ꯀꯣꯏꯔꯣꯏꯒꯦꯔꯥ, ꯆꯦꯜꯂꯁꯤ ꯍꯥꯏꯁꯤꯗꯤ ꯀꯩ ꯀꯥꯏꯒꯦ?" "ꯀꯨꯟꯖꯣ, ꯃꯊꯪ ꯊꯥꯗ ꯁꯣꯏꯗꯅ ꯆꯦꯜꯂꯁꯤ꯫ ꯑꯩ ꯃꯤꯉꯣꯟꯗ ꯁꯦꯜ ꯁꯤꯡꯉꯝꯒꯗꯕ ꯈꯔ ꯂꯩꯔꯤꯕ꯫ ꯃꯗꯨ ꯍꯦꯛ ꯁꯤꯡꯉꯝꯗꯕꯗ ꯍꯌꯦꯡ ꯅꯈꯣꯏ ꯌꯨꯝꯗ ꯑꯣꯏꯔꯁꯨ ꯑꯗꯨꯝ ꯊꯧꯕ ꯂꯥꯛꯇꯣꯏꯅꯤ꯫ ꯄꯨꯔꯥ ꯃꯇꯥ ꯑꯃꯒꯤ ꯅꯨꯄꯤꯅꯤ, ꯑꯗꯨꯅ ꯏꯀꯥꯏꯅꯦꯕ꯫" "ꯀꯌꯥꯝ ꯌꯥꯝꯕ ꯁꯦꯜ? ꯑꯩ ꯄꯤꯔꯒꯦ, ꯁꯤꯡꯈ꯭ꯔꯣ꯫ ꯑꯗꯨꯒ ꯑꯩ ꯅꯪꯕꯨ ꯂꯧꯕ ꯂꯥꯛꯀꯦ꯫" "ꯍꯣꯏ, ꯃꯊꯪ ꯎꯅꯕꯗ ꯄꯤꯔꯛꯑꯣ꯫ ꯁꯦꯜꯗꯨꯕꯨꯗꯤ ꯈꯔ ꯑꯗꯨꯝ ꯌꯥꯝꯃꯤ꯫ ꯑꯗꯨꯃ ꯁꯤꯡꯉꯝꯃꯒ ꯁꯣꯏꯗꯅ ꯆꯦꯜꯂꯁꯦꯕ꯫" "ꯑꯗꯨꯒ ꯑꯗꯨꯒꯤ ꯅꯨꯃꯤꯠꯇꯨꯗ ꯑꯃꯨꯛ ꯑꯃꯃꯨꯛ ꯀꯥꯏꯔꯛꯑꯕ ꯑꯩꯅ ꯀꯩꯗꯧꯒꯦ ꯌꯦꯡꯉꯨꯀꯣ꯫" "ꯑꯣ, ꯍꯥꯏꯔꯣꯏꯌꯦ, ꯍꯥꯏꯔꯣꯏꯌꯦ꯫ ꯅꯇꯨꯡ ꯏꯅꯤꯡꯗꯅ ꯉꯥꯎꯗꯅ ꯂꯩꯔꯕ ꯑꯩꯅꯕꯨ ꯀꯃꯥꯏꯅ ꯑꯃꯨꯛ ꯉꯝꯃꯣꯏ ꯍꯥꯏꯗꯣꯏꯅꯣ?" "ꯅꯪꯅ ꯍꯥꯏꯕ ꯋꯥꯁꯦ ꯑꯩꯗꯤ ꯍꯦꯛꯇ ꯊꯥꯖꯕ ꯉꯝꯗꯦꯅꯦ꯫ ꯉꯁꯤꯅ ꯑꯃ ꯍꯥꯏꯅꯤ, ꯍꯌꯦꯡꯅ ꯑꯃꯃꯨꯛ ꯍꯥꯏꯅꯤ꯫" "ꯌꯥꯝ ꯊꯥꯖꯗ꯭ꯔꯗꯤ ꯑꯩ ꯀꯣꯛ ꯆꯠꯈꯤꯅꯤꯀꯣ, ꯑꯃꯨꯛ ꯍꯟꯅ ꯊꯣꯛꯂꯛꯆꯔꯣꯏꯍꯦ꯫" "ꯐꯥꯒꯤ ꯇꯧꯕꯅꯤꯗ, ꯅꯪꯁꯤ ꯑꯣꯟꯊꯣꯛꯅ ꯁꯥꯎꯒꯟꯈ꯭ꯔꯦ꯫ ꯑꯗꯣ ꯍꯅꯨꯕ ꯍꯥꯏꯗꯨ ꯀꯅꯥꯅꯣꯕ? ꯑꯩꯉꯣꯟꯗ ꯁꯦꯡꯅ ꯑꯝꯇꯗꯤ ꯍꯥꯏꯔꯝꯃꯨꯗ꯫" "ꯍꯣꯏ, ꯑꯩꯈꯣꯏꯗ ꯁꯦꯟꯗꯣꯏ ꯊꯧꯕ ꯂꯥꯛꯄ ꯍꯅꯨꯕꯅꯦꯃꯤ꯫ ꯑꯩꯈꯣꯏ ꯃꯥꯗꯒꯤ ꯐꯥꯎꯕ ꯍꯜꯂꯤꯕ ꯍꯅꯨꯕꯗꯨꯕꯨ ꯑꯩꯒ ꯀꯣꯏꯅꯒꯗ꯭ꯔꯣ?" "ꯑꯗꯣ ꯀꯅꯥ ꯈꯪꯅꯤ? ꯍꯧꯖꯤꯛ ꯃꯇꯝꯗꯤ ꯁꯦꯜꯕꯨ ꯄꯥꯏꯔꯗꯤ ꯑꯍꯜ ꯍꯥꯏꯕ ꯂꯩꯇꯦ, ꯑꯉꯥꯡ ꯍꯥꯏꯕ ꯂꯩꯇꯦ, ꯂꯣꯏꯅ ꯏꯌꯥꯗ ꯌꯥꯅꯔꯦꯗꯅ꯫" "ꯑꯗꯨꯗꯤ ꯅꯪꯅ ꯍꯥꯏꯁꯤꯅꯗꯤ ꯑꯩꯁꯨ ꯏꯌꯥ ꯌꯥꯕ ꯅꯨꯄꯤꯅꯤ ꯁꯤꯅꯤꯅꯦ꯫" "ꯑꯩꯁꯨ ꯅꯉꯣꯟꯗ ꯑꯗꯨꯃꯛꯇꯤ ꯍꯥꯏꯗꯦꯗꯅ꯫" ꯑꯗꯨ ꯑꯣꯏꯔꯁꯨ ꯅꯪꯒꯤ ꯋꯥꯉꯥꯡꯗꯣ ꯍꯥꯏꯕꯒ ꯆꯞ ꯃꯥꯟꯅꯩ ꯏꯕꯨꯡꯉꯣ꯫" ꯑꯁꯨꯝꯅ ꯆꯌꯣꯜ ꯑꯃꯔꯣꯝ ꯍꯧꯈ꯭ꯔꯦ꯫ ꯉꯁꯤꯁꯨ ꯅꯨꯃꯤꯗꯥꯡ ꯑꯍꯟ ꯖꯥꯎꯗꯨ ꯑꯌꯤꯡꯕꯤꯒꯤ ꯃꯌꯨꯝꯗ ꯆꯥꯛ ꯆꯥꯅꯤ ꯍꯥꯏꯗꯨꯅ ꯂꯩꯔꯤ꯫ ꯇꯥꯟꯖꯥꯗꯨꯗ ꯑꯍꯜ ꯖꯥꯎꯒꯤ ꯃꯆꯥꯅꯨꯄꯥ ꯑꯃꯗꯤ ꯃꯥꯒꯤ ꯃꯃꯧ ꯅꯨꯄꯤ ꯃꯈꯣꯏꯅꯤꯁꯨ ꯂꯥꯛꯂꯝꯃꯤ꯫ ꯊꯣꯏꯕꯤꯅ, "ꯃꯤ ꯂꯩꯕ꯭ꯔꯣ? ꯑꯣ, ꯌꯨꯝꯁꯤꯕꯨ ꯃꯤ ꯂꯩꯕ꯭ꯔꯣ? ꯂꯣꯏꯅ ꯁꯤꯔ ꯆꯠꯂꯅꯤ꯫ ꯑꯣ, ꯀꯅꯥꯝꯇ ꯇꯥꯗ꯭ꯔꯣ?" ꯕꯤꯃꯣꯂꯥꯅ, "ꯕꯦꯝꯃ, ꯀ꯭ꯋꯥꯛꯂ ꯃꯤꯔ ꯑꯃ ꯀꯟꯅ ꯈꯣꯡꯂꯤꯁꯦ꯫ ꯏꯃꯥ ꯑꯃꯨꯛꯇ ꯌꯦꯡꯈꯤꯒꯦꯀꯣ꯫ ꯇꯥꯗ, ꯐꯝꯕꯤꯔꯝꯃꯨꯀꯣ꯫" "ꯍꯣꯏ, ꯍꯣꯏ, ꯌꯥꯏꯗ꯫ ꯑꯩꯗꯤ ꯈꯣꯟꯖꯦꯜꯁꯤ ꯇꯥꯈꯤꯕ ꯃꯤ ꯑꯃꯒꯤ ꯃꯥꯟꯈ꯭ꯔꯦꯗ꯫" "ꯀꯅꯥ? ꯏꯕꯦꯝꯃ, ꯀꯅꯥ ꯀꯔꯤ ꯍꯪꯒꯦ ꯍꯥꯏꯕꯅꯣ?" "ꯏꯅꯦ, ꯑꯩꯕꯨ ꯈꯪꯕꯤꯗ꯭ꯔꯕꯣ?" "ꯍꯥ, ꯅꯪ ꯑꯣꯏꯔꯦ꯫ ꯀꯔꯤ ꯂꯩꯔꯦ ꯅꯨꯃꯤꯗꯥꯡꯁꯤꯗ ꯂꯥꯛꯄꯗꯤ?" "ꯏꯅꯦ, ꯑꯩꯈꯣꯏ ꯄꯥꯕ ꯀꯧꯕ ꯂꯥꯛꯏꯕꯅꯤ꯫" "ꯅꯈꯣꯏ ꯄꯥꯕꯗꯤ ꯑꯩꯈꯣꯏꯗ ꯂꯩꯇꯦꯅ, ꯀꯥꯏꯗꯅꯣ ꯊꯤꯔꯨꯔꯣꯀꯣ꯫" "ꯏꯅꯦ, ꯅꯆꯤꯟ ꯊꯤꯅꯨ꯫ ꯄꯥꯎ ꯄꯨꯝꯕ ꯂꯣꯏꯅ ꯈꯪꯂꯒ ꯂꯥꯛꯂꯕꯅꯤ꯫ ꯀꯔꯤ ꯊꯣꯛꯑꯦꯅ ꯑꯣꯏꯗꯕ ꯉꯥꯡꯉꯤꯕꯅꯣ? ꯀꯧꯊꯣꯛꯄꯤꯔꯛꯑꯣ꯫" "ꯍꯩ, ꯂꯩꯇꯦꯗꯤ ꯂꯩꯇꯦꯗꯅ, ꯏꯃꯥ ꯏꯆꯥꯈꯛ ꯂꯩꯔꯤꯉꯩꯁꯤꯗ ꯀꯔꯤ ꯏꯔꯥꯜꯁꯤꯒꯦꯅ ꯑꯩꯈꯣꯏꯗ ꯅꯈꯣꯏꯒꯤ ꯅꯄꯥꯗꯨꯕꯨ ꯍꯪꯕ ꯂꯥꯛꯏꯕꯅꯣ?" "ꯈꯨꯔꯥ, ꯅꯈꯣꯏꯒꯤ ꯅꯆꯥꯅꯨꯄꯥꯒ ꯅꯃꯧ ꯅꯨꯄꯤꯒ ꯃꯥꯜꯂꯤ꯫ ꯅꯪ ꯃꯅꯤꯡ ꯊꯣꯡꯂꯣꯝꯗ ꯐꯥꯎꯗꯣꯛꯂꯒ ꯂꯣꯠꯈ꯭ꯔꯒꯦꯔꯣ?" "ꯑꯁ, ꯃꯝꯅꯒ ꯃꯝꯕꯁꯤꯗ ꯑꯩꯕꯨ ꯃꯅꯤꯡ ꯃꯌꯥ ꯆꯠꯄꯗ ꯑꯃꯨꯛ ꯎꯈꯤꯗ꯭ꯔꯅꯦ? ꯑꯁ, ꯄꯦꯜꯂꯦꯗ ꯑꯩ꯫" "ꯂꯦꯝꯅ ꯍꯥꯏꯅꯕꯗꯤ ꯌꯥꯗ꯭ꯔꯕꯗꯤ ꯏꯃꯨꯡꯗ ꯆꯪꯗꯨꯅ ꯌꯦꯡꯕ ꯇꯥꯕꯅꯤꯗꯅ꯫ ꯅꯇꯤꯛ ꯂꯩꯔꯒ ꯆꯪꯉꯨꯅꯦ ꯑꯩꯒꯤ ꯏꯃꯨꯡꯗ, ꯍꯥ? ꯍꯨꯔꯥꯟ ꯆꯪꯉꯦꯗꯅ ꯈꯨꯜ ꯇꯥꯟꯅꯕ ꯂꯥꯎꯒꯦꯕ꯫ ꯐꯔꯦꯅꯦ, ꯂꯥꯎꯕꯤꯔꯣ ꯑꯗꯨ ꯑꯣꯏꯔꯗꯤ꯫ ꯑꯗꯨꯒ ꯈꯨꯜꯒꯤ ꯃꯤꯌꯥꯝ ꯆꯪꯗꯨꯅꯅꯦ ꯍꯨꯔꯥꯟꯕ ꯄꯨꯂꯞ ꯐꯥꯅꯕ꯫" "ꯄꯥꯕ, ꯅꯪ ꯑꯗꯨꯗ ꯀꯩꯗꯧꯔꯤꯅꯣ? ꯍꯥ? ꯊꯣꯛꯂꯛꯎ ꯂꯥꯎ ꯁꯤꯗ꯫" "ꯑꯦ, ꯃꯅꯤꯡ ꯊꯣꯡꯗꯒꯤꯒ ꯆꯪꯗꯨꯅ ꯂꯩꯔꯝꯃꯤꯅꯦ꯫ ꯑꯁ, ꯀꯔꯝꯍꯥꯏꯅ ꯇꯧꯅꯤ ꯁꯤꯗꯤ?" "ꯍꯦ, ꯍꯨꯔꯥꯟꯕꯤ, ꯅꯨꯄꯥ ꯐꯥꯕꯤ, ꯅꯈꯣꯏꯕꯨ ꯂꯩꯇꯦ ꯍꯥꯏꯕꯗꯥꯏ? ꯍꯥ? ꯅꯆꯤꯟ ꯊꯤꯕ꯫ ꯏꯄꯥ ꯍꯅꯨꯕꯁꯤꯗꯒꯤ ꯁꯦꯜ ꯊꯨꯝ ꯂꯧꯊꯣꯛꯄ ꯌꯥꯅꯕ ꯅꯃꯥ ꯅꯆꯥ ꯆꯪꯗꯅ ꯅꯇꯥ ꯇꯧꯔꯤꯕꯅꯤꯅꯦ, ꯍꯥ?" "ꯀꯔꯤ? ꯑꯗꯨꯃꯥꯏꯅꯒꯗꯤ ꯍꯥꯏ ꯂꯥꯛꯀꯅꯨ꯫ ꯑꯩꯈꯣꯏ ꯃꯥꯕꯨ ꯂꯥꯡ ꯊꯥꯛꯄ ꯅꯠꯇꯦꯅꯦ꯫ ꯏꯆꯥ ꯅꯨꯄꯤꯒꯤ ꯐꯖꯕ ꯃꯁꯛꯁꯤꯗ ꯉꯥꯎꯈꯤꯗꯅ ꯅꯨꯃꯤꯠ ꯈꯨꯗꯤꯡꯒꯤ ꯂꯥꯛꯆꯕ, ꯈꯪꯂꯕ꯭ꯔꯥ? ꯆꯠꯂꯣ ꯍꯥꯏꯗꯅ ꯇꯥꯜꯂꯕꯁꯨ ꯆꯠꯂꯣ ꯌꯥꯗꯗꯅ ꯂꯩꯔꯤꯕꯅꯤꯅꯦ꯫" "ꯑꯣ, ꯈꯪꯉꯦ, ꯈꯪꯉꯦ, ꯂꯣꯏꯅꯃꯛ ꯈꯪꯉꯦ꯫ ꯀꯅꯥꯅ ꯀꯔꯤ ꯂꯤꯆꯠ ꯆꯠꯂꯤ, ꯀꯅꯥꯅ ꯀꯔꯤ ꯁꯥꯖꯠ ꯆꯠꯂꯤ꯫ ꯅꯨꯄꯥ ꯐꯥꯕꯤ ꯃꯃꯥ ꯃꯆꯥꯁꯤꯗꯤ꯫" ꯑꯌꯤꯡꯕꯤꯅ, "ꯏꯁ, ꯀꯩꯅꯣ ꯍꯟꯖꯤꯟ ꯍꯟꯖꯤꯟ ꯅꯨꯄꯥ ꯐꯥꯕꯤ ꯀꯥꯏꯗꯤ?" "ꯅꯈꯣꯏꯅ ꯏꯃꯥ ꯏꯆꯥꯗ ꯏꯔꯥꯜ ꯁꯤꯒꯗꯕꯒꯤ ꯃꯍꯨꯠꯇ ꯅꯈꯣꯏ ꯅꯄꯥꯗ ꯑꯣꯏꯅ ꯋꯥꯔꯛꯆꯕꯅ ꯀꯩ ꯀꯥꯏꯒꯦ, ꯍꯥ?" ꯏꯆꯥꯁꯥ, ꯌꯥꯔꯦꯗ ꯂꯥꯎ, ꯆꯠꯅꯕ ꯇꯧꯔꯁꯤ꯫ ꯏꯄꯥ, ꯃꯤꯒꯤ ꯃꯃꯥꯡꯗ ꯏꯀꯥꯏꯀꯣ꯫ ꯄꯥꯕ, ꯍꯧꯖꯤꯛꯇꯗ ꯏꯀꯥꯏ ꯈꯪꯕ ꯁꯥꯔꯒ ꯀꯩ ꯀꯥꯟꯅꯗꯣꯏꯅꯣ? ꯏꯀꯥꯏꯒꯗꯧ ꯃꯇꯝꯗꯨꯅ ꯏꯀꯥꯏꯗ꯭ꯔꯒ ꯆꯠꯄꯒ ꯌꯥꯈꯤꯔꯣꯏ꯫ ꯋꯥ ꯑꯃ ꯅꯥꯈꯩ ꯁꯦꯡꯅꯈꯤꯒꯗꯕꯅꯤ꯫ ꯍꯅꯨꯕ, ꯅꯪꯅ ꯑꯩꯕꯨ ꯃꯣꯏꯊꯦꯝ ꯇꯧꯗꯨꯅ ꯀꯣꯏꯕꯤꯕ ꯅꯠꯇ꯭ꯔꯣ? ꯑꯗꯨꯒ ꯅꯆꯥ ꯅꯃꯧꯁꯤꯡꯅ ꯅꯃꯥꯡꯗ ꯑꯩꯕꯨ ꯑꯁꯨꯝꯅ ꯉꯥꯡꯂꯒ ꯅꯪꯅ ꯇꯨꯃꯤꯟꯅ ꯑꯗꯨꯝ ꯇꯥꯔꯒ ꯂꯩꯅꯦ꯫ ꯑꯆꯨꯝꯕ ꯉꯥꯡꯕꯁꯤꯕꯨ ꯇꯥꯔꯒ ꯂꯩꯇ꯭ꯔꯕꯗꯤ ꯏꯇꯩ ꯏꯅꯥꯎꯁꯦ ꯍꯥꯠꯍꯟꯒꯦ ꯍꯥꯏꯔꯣ? ꯍꯥ? ꯏꯁ! ꯅꯨꯄꯥ ꯃꯁꯤꯡ ꯈꯪꯗꯅ ꯐꯥꯔꯒ ꯂꯩꯔꯕ ꯅꯪꯕꯨ ꯃꯣꯏꯊꯦꯝ ꯇꯧꯕ ꯀꯥꯏꯅ꯫ ꯆꯠꯂꯍꯦ, ꯌꯦꯡꯅꯤꯡꯗꯦ꯫ ꯕꯤꯃꯣꯂꯥꯅ, "ꯌꯥꯔꯦ, ꯌꯥꯔꯦ, ꯅꯄꯥ ꯑꯣꯛꯇꯕꯁꯦ ꯄꯨꯗꯨꯅ ꯆꯠꯍꯧꯔꯣ, ꯅꯠꯇ꯭ꯔꯕꯗꯤꯅꯦ ꯅꯈꯣꯏ ꯅꯇꯩ ꯅꯅꯥꯎ ꯀꯌꯥ ꯅꯥꯇꯩ ꯆꯥꯔꯣꯏ ꯍꯦ꯫" ꯑꯦ, ꯅꯪ ꯀꯩꯗꯧꯒꯦ ꯍꯥꯏꯕꯅꯣ? ꯍꯥ? ꯑꯩꯈꯣꯏꯕꯨ ꯐꯨꯒꯦ ꯍꯥꯏꯕ꯭ꯔꯣ? ꯅꯈꯣꯏ ꯅꯃꯥ ꯅꯆꯥ ꯑꯣꯏꯅ ꯅꯔꯨꯗꯨ ꯀꯣꯛꯂꯒ ꯊꯝꯂꯝꯕ ꯉꯝꯕ ꯊꯣꯏꯕꯤꯅꯤ ꯍꯥꯏꯕꯁꯦ ꯀꯥꯎꯗꯕ ꯐꯩ꯫ ꯏꯁ, ꯍꯥ ꯍꯥ, ꯌꯣ! ꯅꯪꯅ ꯑꯩꯈꯣꯏꯒꯤ ꯂꯨ ꯀꯣꯛꯂꯒ ꯑꯩꯈꯣꯏꯅ ꯆꯥꯛ ꯆꯥꯗ ꯂꯩꯒꯗ꯭ꯔꯣ? ꯏꯕꯦꯝꯃ, ꯅꯪꯗꯨꯝ ꯅꯌꯥ ꯇꯦꯛꯀꯅꯤ ꯈꯪꯗ꯭ꯔꯤ꯫ ꯍꯦ ꯍꯦ, ꯑꯗꯨꯗꯤ ꯌꯦꯡꯅꯕ ꯇꯥꯔꯦꯗꯅ꯫ ꯈꯪꯕ꯭ꯔꯥ ꯅꯪ? ꯍꯥ? ꯅꯨꯡꯉꯥꯏꯕ꯭ꯔꯥ ꯅꯪ? ꯈꯪꯕ꯭ꯔꯥ? ꯑꯌꯣ ꯏꯃꯥ, ꯑꯩ ꯁꯤꯔꯦ! ꯕꯤꯃꯣꯂꯥꯅ, "ꯑꯦ, ꯑꯩꯒꯤ ꯏꯆꯥꯗꯒ ꯅꯝꯁꯤꯟꯗꯨꯅ ꯃꯁꯝꯒ ꯐꯣꯏꯅꯤ꯫ ꯑꯗꯨꯗꯤ ꯑꯩꯅ ꯑꯃꯨꯛ ꯐꯣꯏꯕ ꯇꯥꯔꯦꯗꯅ꯫ ꯈꯪꯕ꯭ꯔꯥ ꯅꯪ? ꯅꯨꯡꯉꯥꯏꯕ꯭ꯔꯥ? ꯍꯥ? ꯅꯨꯡꯉꯥꯏꯕ꯭ꯔꯥ ꯌꯦꯡꯉꯣ꯫" ꯑꯌꯣ, ꯑꯗꯨꯗꯤ ꯅꯆꯥꯅꯨꯄꯤ ꯅꯨꯄꯥ ꯐꯥꯕꯤ, ꯅꯨꯄꯥꯗꯒꯤ ꯁꯦꯟ ꯂꯧꯊꯣꯛꯄ ꯍꯩꯕꯤ, ꯃꯃꯥ ꯌꯣꯟꯕꯤꯁꯤꯒꯤ ꯃꯃꯥꯏꯁꯦ ꯈꯣꯠꯇꯠꯀꯦ꯫ ꯍꯩ, ꯃꯧ, ꯀꯩꯅꯣꯅꯦ ꯅꯪꯅ ꯇꯧꯔꯤꯕꯗꯨꯕꯨ? ꯏꯕꯨꯡꯉꯣ, ꯅꯪꯒꯤ ꯅꯨꯄꯤꯁꯤꯕꯨ ꯃꯤꯔꯣ ꯍꯤꯡꯆꯥꯕꯤꯔꯣ? ꯈꯥꯝꯃꯨꯅꯦ ꯁꯤꯕꯨ꯫ ꯑꯏꯪꯕꯤꯁꯤ ꯁꯤꯕ ꯇꯥꯔꯦꯕ꯫ ꯈꯠꯅꯒꯦꯁꯨ ꯕꯤꯃꯣꯂꯥꯒ ꯈꯠꯅꯍꯜꯂꯨꯅꯦ꯫ ꯅꯨꯃꯤꯠ ꯑꯗꯨꯗ ꯊꯣꯏꯕꯤꯅ ꯑꯏꯪꯕꯤ ꯑꯃꯗꯤ ꯕꯤꯃꯣꯂꯥ ꯃꯈꯣꯏ ꯑꯅꯤꯁꯨ ꯁꯣꯛꯇꯨꯅ ꯂꯩꯔꯝꯃꯤ꯫ ꯅꯨꯃꯤꯗꯥꯡ ꯃꯈꯣꯏꯒꯤ ꯏꯃꯨꯡ ꯈꯠꯅꯕꯒꯤ ꯄꯥꯎ ꯑꯗꯨ ꯈꯨꯜꯒꯤ ꯃꯤꯌꯥꯝ ꯂꯣꯏꯅꯁꯨ ꯈꯪꯂꯝꯃꯤ꯫ ꯑꯍꯟꯖꯥꯎꯁꯨ ꯃꯆꯥ ꯃꯧꯅ ꯌꯨꯝꯗꯒꯤ ꯃꯄꯥꯜ ꯊꯣꯛꯍꯜꯂꯛꯇ꯭ꯔꯦ꯫ ꯅꯨꯃꯤꯠ ꯈꯔꯒꯤ ꯃꯇꯨꯡꯅꯤ ꯑꯏꯪꯕꯤꯁꯨ ꯃꯤꯅ ꯃꯥꯕꯨ ꯎꯔꯒ ꯆꯤꯕꯣꯟ ꯆꯤꯕꯣꯟ ꯉꯥꯡꯅꯕꯗꯨ ꯎꯕꯗ ꯌꯥꯝꯅ ꯏꯀꯥꯏꯕ, ꯅꯤꯡꯉꯝꯗꯕ ꯐꯥꯎꯔꯛꯂꯝꯃꯤ꯫ ꯃꯍꯥꯛ ꯀꯅꯥꯗꯁꯨ ꯍꯥꯏꯔꯝꯕ ꯇꯧꯗꯅ ꯃꯥꯒꯤ ꯍꯥꯟꯅꯒꯤ ꯅꯨꯄꯥ ꯃꯌꯨꯝꯗ ꯑꯃꯨꯛ ꯂꯥꯛꯂꯝꯃꯤ꯫ ꯑꯏꯪꯕꯤ ꯁꯨꯃꯥꯡꯗ ꯂꯦꯞꯇꯨꯅ ꯂꯩ, ꯄꯥꯛ ꯍꯦꯛ ꯆꯪꯁꯤꯜꯂꯛꯄ ꯉꯝꯂꯝꯗꯦ꯫ ꯇꯥꯟꯖꯥꯗꯨꯗ ꯃꯥꯒꯤ ꯃꯅꯦꯝ ꯑꯁꯪꯕꯤꯗꯨ ꯊꯣꯔꯛꯂꯝꯃꯤ꯫ ꯀꯅꯥ? ꯑꯏꯪꯕꯤ, ꯅꯪ ꯂꯥꯛꯂꯤꯕ꯭ꯔꯣ? ꯀꯔꯤꯅꯣ ꯁꯨꯃꯥꯡꯗꯨꯗ ꯂꯦꯞꯇꯨꯅ ꯂꯩꯔꯤꯕꯗꯤ? ꯍꯥ? ꯀꯣꯛ ꯆꯪꯂꯛꯄ ꯌꯥꯗꯕ꯭ꯔꯥ ꯅꯪꯕꯣ? ꯏꯃꯥ, ꯑꯩ꯫ ꯑꯏꯪꯕꯤꯒꯤ ꯋꯥꯗꯨ ꯂꯣꯏꯗ꯭ꯔꯤꯉꯩ ꯃꯥꯏꯃꯨꯁꯨ ꯊꯣꯡꯒꯥꯜꯂꯣꯝꯗꯒꯤ ꯆꯪꯂꯛꯂꯝꯃꯤ꯫ ꯅꯪꯗꯤ ꯁꯤꯗ ꯀꯩꯗꯧꯕ ꯑꯃꯨꯛ ꯂꯥꯛꯏꯕ? ꯃꯈꯣꯏ ꯇꯥꯇꯣꯟ, ꯑꯩ ꯏꯆꯥꯒꯤ ꯃꯅꯥꯛꯇ ꯂꯥꯛꯂꯤꯕꯅꯤ꯫ ꯀꯔꯤ? ꯅꯪꯒꯤ ꯅꯆꯥ ꯍꯥꯏꯕ? ꯀꯥꯏꯗꯒꯤ ꯅꯆꯥ? ꯃꯐꯝꯁꯤꯗ ꯅꯪꯒꯤ ꯅꯆꯥ ꯂꯩꯇꯦ꯫ ꯆꯠꯈ꯭ꯔꯣ, ꯆꯠꯈ꯭ꯔꯣ꯫ ꯌꯥꯝ ꯊꯨꯅ ꯆꯠꯈ꯭ꯔꯣ, ꯅꯠꯇ꯭ꯔꯕꯗꯤ ꯅꯪ ꯀꯌꯥ ꯅꯥꯇꯩ ꯆꯥꯔꯣꯏꯀꯣ꯫" "ꯏꯃꯥꯒꯤ ꯃꯥꯏꯃꯣ, ꯀꯩꯅꯣ ꯅꯪꯅ ꯏꯃꯧꯗ ꯉꯥꯡꯂꯤꯕ ꯃꯌꯥꯝꯗꯨꯕꯣ?" "ꯃꯥ ꯀꯅꯥꯒꯤ ꯅꯃꯧꯅꯣ? ꯑꯩꯅ ꯍꯥꯏꯕ ꯅꯠꯇ꯭ꯔꯣ, ꯅꯪꯒꯤ ꯅꯃꯧꯗꯤ ꯁꯤꯈꯤꯕ ꯀꯨꯏꯔꯦ ꯍꯥꯏꯗꯅ? ꯃꯥꯗꯤ ꯅꯪꯒꯤ ꯅꯃꯧ ꯅꯠꯇꯦ, ꯁꯥꯅꯤ, ꯁꯥ꯫ ꯑꯩ ꯁꯥꯕꯨ ꯌꯨꯝꯁꯤꯗ ꯆꯪꯍꯟꯕ ꯄꯥꯝꯗꯦ꯫" "ꯃꯈꯣꯏ ꯇꯥꯇꯣꯟ, ꯑꯩ ꯂꯥꯜꯂꯦ꯫ ꯑꯩꯅ ꯂꯥꯜꯂꯨꯕ ꯀꯌꯥꯗꯣ ꯑꯃꯨꯛꯇꯗꯤ ꯉꯥꯛꯄꯤꯌꯨ꯫ ꯏꯆꯥꯒ ꯑꯩꯒꯕꯨ ꯀꯥꯏꯅꯍꯟꯕꯤꯒꯅꯨ꯫" ꯑꯉꯛꯄ ꯅꯨꯄꯤꯅꯤ ꯅꯪꯁꯦ꯫ ꯅꯆꯥ ꯑꯄꯤꯛꯄ ꯃꯃꯥꯒꯤ ꯈꯣꯝꯂꯥꯡ ꯊꯛꯂꯤꯕꯁꯦ ꯍꯨꯟꯗꯣꯛꯂꯝꯗꯨꯅ ꯆꯠꯈ꯭ꯔꯒ, ꯅꯨꯄꯥ ꯃꯌꯥꯝꯗ ꯅꯁꯥꯗ ꯌꯣꯟꯕ ꯌꯥꯕ ꯌꯣꯜꯂꯨꯔꯒ ꯂꯧꯕꯤꯅꯕ ꯂꯩꯇ꯭ꯔꯦ ꯍꯥꯏꯔꯕ ꯀꯥꯟꯗ ꯑꯄꯪꯕ ꯑꯩꯒꯤ ꯅꯥꯛꯇ ꯑꯃꯨꯛ ꯍꯜꯂꯛꯂꯤꯕꯅꯤꯅꯦ꯫ "ꯃꯈꯣꯏ ꯇꯥꯇꯣꯟ꯫" "ꯇꯥꯅꯤꯡꯗꯦ, ꯀꯧꯔꯛꯀꯅꯨ꯫ ꯄꯥꯞ ꯆꯦꯟꯕ ꯅꯆꯤꯟꯗꯨꯅ ꯑꯩꯒꯤ ꯃꯤꯡ ꯐꯥꯎꯕ ꯄꯟꯕꯗꯅꯦ ꯑꯩ ꯇꯥꯕꯗ ꯍꯪꯒꯣꯏꯕ ꯐꯥꯎꯏ꯫ ꯑꯁꯨꯛ ꯂꯨꯗꯕ ꯅꯪꯒ ꯑꯩꯒꯁꯦ ꯀꯗꯥꯏꯗꯒꯤ ꯊꯦꯡꯅꯔꯨꯕꯅꯣ ꯈꯟꯕꯗ ꯑꯩ ꯃꯝꯃꯤ꯫" "ꯑꯩ ꯂꯥꯜꯂꯦ꯫ ꯑꯩ ꯌꯨꯝꯁꯤꯗ ꯑꯃꯨꯛ ꯍꯟꯅ ꯍꯜꯂꯛꯀꯅꯨ ꯍꯥꯏꯔꯕꯁꯨ ꯑꯩ ꯌꯥꯒꯦ꯫ ꯑꯗꯨꯕꯨ ꯏꯆꯥꯗꯨꯗꯗꯤ ꯃꯃꯥ ꯑꯩꯒ ꯂꯩꯃꯤꯟꯅꯖꯒꯦ꯫" "ꯀꯔꯤ? ꯏꯆꯥꯁꯦ ꯅꯪꯒꯤ ꯂꯨꯗꯕ ꯂꯝꯆꯠꯇꯨꯗ ꯆꯤꯡꯁꯤꯜꯂꯒ ꯅꯪꯒꯤ ꯁꯦꯟꯗꯥꯟ ꯂꯝꯕꯤ ꯑꯣꯏꯍꯟꯒꯦ ꯍꯥꯏꯔꯤꯕ, ꯍꯥ? ꯅꯈꯣꯏ ꯅꯃꯥꯗꯧꯅ ꯅꯪꯁꯨ ꯃꯆꯥꯗ ꯁꯦꯜ ꯇꯥꯜꯍꯜꯂꯒ ꯐꯝꯗꯨꯅ ꯆꯥꯒꯦ ꯍꯥꯏꯔꯤꯕ?" "ꯏꯕꯨꯡꯉꯣ, ꯍꯦꯟꯃꯜꯂꯦ꯫ ꯀꯔꯤꯅꯣ ꯅꯪꯅ ꯉꯥꯡꯂꯤ ꯃꯌꯥꯝꯗꯨꯕꯣ?" "ꯁꯤꯗꯒꯤ ꯍꯦꯟꯕ ꯃꯌꯥꯝ ꯑꯃ ꯇꯥꯕ ꯄꯥꯝꯗ꯭ꯔꯕꯗꯤ ꯃꯥ ꯃꯐꯝꯁꯤꯗꯒꯤ ꯌꯥꯝ ꯊꯨꯅ ꯆꯠꯂꯝꯈ꯭ꯔꯣ꯫ ꯑꯩꯒꯤ ꯃꯤꯠꯃꯥꯡꯁꯤꯗ ꯅꯪ ꯀꯨꯏꯅ ꯂꯩꯔꯕꯗꯤ ꯑꯩꯁꯦ ꯅꯪꯕꯨ ꯍꯥꯠꯄꯁꯨ ꯉꯝꯅꯤ꯫ ꯑꯗꯨꯕꯨ ꯑꯩ ꯏꯆꯥꯒꯤ ꯈꯜꯂꯒ ꯃꯤꯍꯥꯠꯄ ꯑꯣꯏꯅꯤꯡꯗꯦ꯫" "ꯃꯈꯣꯏ ꯇꯥꯇꯣꯟ, ꯑꯔꯣꯏꯕ ꯑꯣꯏꯅ ꯑꯩꯒꯤ ꯉꯥꯛꯄꯤꯐꯝ ꯊꯣꯛꯇ꯭ꯔꯕ ꯏꯔꯥꯜꯁꯤꯡ ꯑꯁꯦ ꯑꯃꯨꯛꯇ ꯉꯥꯛꯄꯤꯌꯨ꯫ ꯑꯩ ꯏꯆꯥꯒ ꯑꯃꯨꯛꯇꯪ ꯑꯣꯏꯔꯕꯁꯨ ꯎꯅꯖꯒꯦꯕ꯫" "ꯍꯟꯖꯤꯟ ꯍꯟꯖꯤꯟ ꯑꯩꯕꯨ ꯋꯥ ꯉꯥꯡꯍꯟꯒꯅꯨ꯫ ꯑꯩꯒꯤ ꯏꯆꯥꯒꯤ ꯃꯃꯥ ꯂꯩꯇꯦ, ꯀꯨꯏꯔꯦ ꯁꯤꯈꯤꯕ꯫ ꯑꯣꯛꯇꯕꯤ ꯅꯪꯅ ꯑꯩꯒꯤ ꯏꯆꯥꯕꯨ ꯅꯆꯤꯟꯅ ꯑꯃꯨꯛ ꯍꯟꯅ ꯏꯆꯥ ꯍꯥꯏꯅꯁꯨ ꯄꯜꯂꯛꯀꯅꯨ꯫ ꯆꯠꯈ꯭ꯔꯣ, ꯆꯠꯂꯣ꯫" "ꯏꯃꯥꯒꯤ ꯏꯕꯨꯡꯉꯣ, ꯍꯧꯈ꯭ꯔꯕꯤ ꯍꯧꯈ꯭ꯔꯦ꯫ ꯅꯪꯕꯨ ꯑꯁꯥꯎꯕꯗꯣ ꯑꯃꯨꯛꯇꯗꯤ ꯐꯥꯊꯈꯣ, ꯀꯩꯗꯧꯕꯒꯦ? ꯅꯈꯣꯏ ꯄꯨꯟꯁꯤꯒꯤ ꯀꯥꯏꯅꯕ ꯌꯥꯕ ꯅꯠꯇꯦꯅꯦ꯫" "ꯏꯃꯥ, ꯃꯥꯒ ꯀꯥꯏꯅꯕ ꯌꯥꯔꯣꯏ ꯍꯥꯏꯔꯕꯗꯤ ꯑꯩ ꯏꯆꯥ ꯏꯇꯣꯝꯇ ꯍꯤꯡꯅ ꯍꯤꯡꯅ ꯃꯩ ꯊꯥꯗꯣꯛꯇꯨꯅ ꯁꯤꯖꯈꯤꯅꯤ꯫ ꯃꯁꯤꯃ ꯏꯃꯥꯅ ꯈꯪꯕꯤꯌꯨ꯫" "ꯏꯃꯥ, ꯑꯩ ꯆꯠꯂꯒꯦ꯫ ꯑꯩꯒꯤ ꯃꯔꯝꯒꯤ ꯑꯃꯨꯛ ꯍꯟꯅ ꯀꯅꯥꯗꯁꯨ ꯑꯋꯥꯕ ꯄꯤꯕ ꯑꯩ ꯄꯥꯝꯗ꯭ꯔꯦ, ꯅꯃꯧ ꯆꯟ꯫ ꯑꯗꯨꯕꯨ ꯏꯃꯥ, ꯄꯪꯂꯕ ꯑꯩꯒꯤ ꯋꯥꯈꯜꯅ ꯈꯟꯊꯕ ꯇꯧꯗꯅ ꯆꯠꯂꯨꯕ ꯑꯁꯣꯏꯕꯁꯤꯡ ꯑꯗꯨꯅ ꯃꯥꯅ ꯑꯩꯕꯨ ꯁꯥꯎꯕꯅꯤ, ꯑꯩꯅ ꯂꯥꯟꯕꯅꯤ꯫ ꯑꯃꯨꯛꯇꯗꯤ ꯉꯥꯛꯄꯤꯌꯨ ꯏꯃꯥ꯫ ꯑꯩ ꯆꯠꯂꯤ ꯏꯃꯥ꯫" ꯑꯌꯤꯡꯕꯤ ꯎꯄꯥꯏ ꯂꯩꯇꯅ ꯑꯃꯨꯛ ꯍꯜꯂꯛꯂꯝꯃꯤ꯫ ꯃꯥꯅ ꯃꯌꯨꯝꯗ ꯍꯜꯂꯛꯄꯗ ꯃꯃꯥ ꯕꯤꯃꯣꯂꯥꯅ ꯃꯥꯕꯨ ꯊꯤꯗꯨꯅ ꯂꯩꯔꯝꯃꯤ꯫ "ꯏꯃꯥꯒꯤ ꯑꯌꯤꯡꯕꯤ, ꯅꯪꯕꯨ ꯀꯥꯏꯗ ꯆꯠꯂꯨꯔꯤꯕꯅꯣ ꯍꯥ?" "ꯏꯃꯥ, ꯑꯩ ꯏꯆꯥꯒꯤ ꯃꯩꯅ ꯑꯉꯥꯎꯕꯤ ꯍꯥꯏꯕꯗꯨ ꯑꯣꯏ꯫ ꯀꯩꯒꯤꯅꯣ ꯑꯩꯅ ꯅꯍꯥꯟ ꯃꯈꯩ ꯏꯆꯥ ꯅꯨꯡꯁꯤꯕ ꯈꯪꯗꯕꯤ ꯃꯃꯥ ꯑꯣꯏꯔꯨꯔꯤꯕꯁꯤꯕꯣ?" "ꯑꯌꯤꯡꯕꯤ, ꯅꯪꯕꯨ ꯏꯁꯨꯗꯣ ꯅꯨꯡꯁꯤꯔꯕꯗꯤ ꯏꯃꯥꯅ ꯆꯠꯇꯨꯅ ꯀꯣꯛ ꯂꯧꯔꯒ ꯂꯣꯏꯔꯦꯗꯅ꯫" "ꯏꯃꯥ, ꯌꯥꯔꯔꯣꯏ꯫ ꯑꯩ ꯏꯆꯥꯒꯤ ꯃꯥꯏꯊꯣꯡ ꯑꯃꯨꯛ ꯍꯟꯅ ꯎꯕ ꯐꯪꯒꯅꯤ ꯍꯥꯏꯕ ꯊꯥꯖꯗ꯭ꯔꯦ꯫ ꯏꯆꯥꯒꯤ ꯃꯄꯥꯅ ꯏꯆꯥꯒꯤ ꯃꯃꯥ ꯁꯤꯈꯤꯕ ꯀꯨꯏꯔꯦ ꯍꯥꯏꯗꯨꯅ ꯑꯩꯕꯨ ꯇꯥꯜꯂꯛꯑꯦ, ꯏꯃꯥ꯫" "ꯅꯪꯕꯨ ꯃꯥꯏꯃꯨꯒꯤ ꯃꯅꯥꯛꯇ ꯆꯠꯂꯨꯔꯕ꯭ꯔꯥ?" "ꯏꯃꯥ, ꯑꯩꯒꯤ ꯂꯝꯆꯠꯅ ꯑꯩꯅ ꯍꯥꯏꯔꯤꯕ ꯃꯈꯩ ꯑꯩꯕꯨ ꯀꯔꯤꯗ ꯁꯣꯏꯈꯤꯒꯗꯒꯦ ꯍꯥꯏꯅ ꯁꯦꯟꯅꯖꯕ ꯃꯥꯅ ꯑꯩꯕꯨ ꯂꯧꯁꯤꯟꯕꯤꯗ꯭ꯔꯤ꯫ ꯑꯩꯅ ꯂꯥꯟꯕꯅꯤ꯫ ꯄꯦꯟꯊꯣꯛꯄ ꯉꯝꯗꯕ, ꯄꯦꯟꯕ ꯅꯥꯏꯗꯕ ꯑꯩꯅ ꯁꯣꯏꯕꯅꯤ, ꯏꯃꯥ꯫" "ꯅꯪꯅ ꯑꯗꯨ ꯌꯧꯅ ꯅꯨꯡꯉꯥꯏꯇ꯭ꯔꯕꯗꯤ ꯏꯃꯥ ꯆꯠꯇꯨꯅ ꯃꯥꯏꯃꯨꯗ ꯁꯣꯏꯗꯅ ꯍꯥꯏꯖꯒꯦ꯫" "ꯏꯃꯥ, ꯇꯣꯛꯂꯣ, ꯌꯥꯔꯛꯂꯔꯣꯏ꯫ ꯑꯃꯨꯛ ꯍꯟꯅ ꯑꯩꯒꯤ ꯏꯔꯥꯜꯁꯤꯡ ꯑꯁꯦ ꯍꯦꯟꯃꯟꯈ꯭ꯔꯦ꯫ ꯑꯗꯨꯅ ꯃꯥꯅ ꯑꯩꯕꯨ ꯌꯥꯝ ꯋꯥꯔꯧꯈ꯭ꯔꯦ꯫" ꯃꯆꯥꯕꯨ ꯊꯦꯝꯖꯤꯟꯕ, ꯋꯥꯔꯛꯄ ꯍꯩꯇꯕꯤ ꯃꯃꯥ ꯑꯩꯅ ꯉꯁꯤꯗꯤ ꯏꯆꯥꯒꯤ ꯄꯨꯟꯁꯤꯕꯨ ꯃꯥꯡꯍꯜꯂꯤ꯫ ꯏꯃꯥꯒꯤ ꯑꯌꯤꯡꯕꯤ, ꯏꯃꯥꯁꯦ ꯃꯃꯥ ꯑꯣꯏꯕꯗ ꯌꯥꯝꯅ ꯃꯇꯤꯛ ꯆꯥꯗꯕꯤ ꯃꯃꯥ ꯑꯣꯏꯔꯦꯅꯦ꯫ ꯑꯁꯨꯝꯅ ꯑꯌꯤꯡꯕꯤꯗꯨ ꯃꯆꯥꯒꯤ ꯋꯥꯈꯜꯗ ꯄꯨꯟꯁꯤ ꯆꯨꯞꯄ ꯅꯤꯡꯉꯝꯗꯅ ꯅꯨꯡꯉꯥꯏꯕ ꯐꯪꯗꯅ ꯂꯩꯈꯤꯔꯝꯃꯤ꯫ ꯕꯤꯃꯣꯂꯥꯁꯨ ꯑꯗꯨ ꯃꯉꯥꯏ ꯃꯆꯥꯒꯤ ꯃꯑꯣꯡ ꯃꯇꯧꯗ ꯅꯨꯡꯉꯥꯏꯇ꯭ꯔꯗꯨꯅ ꯀꯨꯏꯅ ꯁꯥꯡꯅ ꯇꯥꯏꯕꯪ ꯃꯤꯔꯛꯇ ꯇꯤꯟꯕ ꯐꯪꯗꯅ ꯆꯠꯈꯤꯔꯝꯃꯤ꯫